ꯑꯍꯥꯟꯕꯃꯛꯇꯗ ꯂꯦꯡꯁꯤꯟꯕꯤꯔꯤꯕ ꯄꯨꯝꯅꯃꯛꯄꯨ ꯈꯨꯔꯨꯝꯖꯔꯤ꯫ ꯉꯁꯤꯒꯤ ꯘꯅꯁ꯭ꯌꯥꯝ ꯋꯥꯍꯦꯡꯕꯒꯤ ꯂꯥꯏꯔꯤꯛ ꯐꯣꯡꯕꯒꯤ ꯊꯧꯔꯝꯁꯤꯒꯤ ꯄ꯭ꯔꯁꯤꯗꯦꯟꯠ, ꯑꯩꯒꯤ ꯏꯌꯥꯝꯕ ꯕꯤ.ꯀꯦ. ꯋꯥꯍꯦꯡꯕ, ꯌꯥꯝꯅ ꯃꯁꯛ ꯅꯥꯏꯕ ꯄ꯭ꯂꯦ ꯔꯥꯏꯠꯅꯤ꯫ ꯑꯗꯨꯅ ꯑꯍꯥꯟꯕꯃꯛꯇꯗ ꯏꯀꯥꯏ ꯈꯨꯝꯅꯖꯔꯤ꯫ ꯃꯊꯪꯗ ꯃꯅꯤꯄꯨꯔ ꯁꯔꯀꯥꯔꯒꯤ ꯑꯆꯧꯕ ꯗꯥꯏꯇ ꯂꯩꯔꯕ, ꯐꯝ ꯀꯌꯥ ꯄꯥꯏꯕꯤꯔꯝꯃꯕ, ꯍꯧꯖꯤꯛꯅ ꯊꯕꯛꯇꯒꯤ ꯄꯣꯊꯥꯔꯕ ꯃꯇꯨꯡꯁꯤꯗ ꯃꯅꯤꯄꯨꯔꯤ ꯁꯥꯍꯤꯇ꯭ꯌꯒꯤ ꯑꯆꯧꯕ ꯇꯣꯔꯆ ꯕꯤꯌꯔꯔ ꯑꯃ ꯑꯣꯏꯅ ꯉꯁꯤꯗꯤ ꯑꯩꯈꯣꯏ ꯄꯨꯝꯅꯃꯛꯀꯤ ꯃꯥꯡꯗ ꯊꯥꯅ ꯆꯠꯄꯤꯔꯤꯕ ꯑꯁꯦꯡꯕ ꯀꯕꯤꯅꯤ, ꯁꯩꯔꯦꯡꯒꯤ ꯂꯥꯏꯔꯤꯛ ꯀꯌꯥ ꯐꯣꯡꯈ꯭ꯔꯦ, ꯑꯗꯒꯤ ꯋꯥꯔꯤ ꯃꯆꯥꯒꯤ ꯀꯌꯥ ꯐꯣꯡꯈ꯭ꯔꯦ, ꯑꯗꯨꯒ ꯂꯣꯏꯅꯅ ꯅꯩꯅꯔꯣꯏ ꯑꯃ ꯑꯣꯏꯅ, ꯀ꯭ꯔꯤꯇꯤꯛ ꯑꯃ ꯑꯣꯏꯅ ꯃꯅꯤꯄꯨꯔꯤ ꯁꯥꯍꯤꯇ꯭ꯌꯒꯤ ꯃꯥꯏꯑꯣꯟ ꯇꯥꯛꯄꯤꯔꯤꯕ ꯁꯛꯅꯥꯏꯔꯕ ꯑꯩꯈꯣꯏ ꯄꯨꯝꯅꯃꯛꯅ ꯏꯀꯥꯏ ꯈꯨꯝꯅꯖꯔꯤꯕ ꯁ꯭ꯔꯤ ꯀꯥꯡꯖꯝ ꯔꯥꯙꯥꯀꯨꯃꯥꯔ꯫ ꯑꯗꯨꯒ ꯃꯊꯪꯗ ꯑꯩꯈꯣꯏꯅ ꯌꯥꯝꯅ ꯆꯥꯎꯊꯣꯛꯆꯔꯤꯕ ꯍꯧꯖꯤꯛꯀꯤ ꯃꯅꯤꯄꯨꯔꯤ ꯁꯥꯍꯤꯇ꯭ꯌꯒꯤ ꯑꯃꯁꯨꯡ ꯀꯜꯆꯔꯒꯤ ꯑꯗꯨꯒꯨꯝꯂꯕ ꯃꯥꯏꯑꯣꯟ ꯂꯦꯞꯄꯤꯔꯤꯕ ꯁꯛꯅꯥꯏꯔꯕ ꯃꯈꯣꯟꯃꯅꯤ ꯃꯍꯧꯁꯥꯕ ꯃꯅꯤꯄꯨꯔ ꯌꯨꯅꯤꯚꯔꯁꯤꯇꯤꯒꯤ ꯄ꯭ꯔꯣꯐꯦꯁꯔ ꯑꯍꯨꯝꯕꯨ ꯑꯍꯥꯟꯕꯃꯛꯇ ꯏꯀꯥꯏ ꯈꯨꯝꯅꯕ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯁꯛꯅꯥꯏꯔꯕ ꯃꯅꯤꯄꯨꯔꯤ ꯁꯥꯍꯤꯇ꯭ꯌꯒꯤ ꯑꯏꯕ ꯃꯌꯥꯝ ꯂꯦꯡꯁꯤꯟꯕꯤꯔꯦ, ꯁꯛꯅꯥꯏꯔꯕ ꯀꯌꯥ꯫ ꯉꯁꯤ ꯘꯅꯁ꯭ꯌꯥꯝ ꯋꯥꯍꯦꯡꯕꯒꯤ ꯋꯥꯔꯤ ꯃꯆꯥꯒꯤ ꯂꯥꯏꯔꯤꯛ ꯑꯁꯤ ꯅꯨꯡꯍꯩ ꯌꯥꯏꯐꯕ ꯂꯝꯗꯝ ꯑꯃ ꯍꯥꯏꯅ ꯃꯃꯤꯡ ꯊꯣꯟꯕ ꯂꯥꯏꯔꯤꯛꯅꯤ꯫ ꯂꯥꯏꯔꯤꯛ ꯑꯁꯤ ADC, ꯃꯣꯏ ꯄꯕ꯭ꯂꯤꯁꯔꯗꯣ꯫ APDC, ꯎꯔꯤꯄꯣꯛ ꯑꯆꯣꯝ ꯂꯩꯀꯥꯏꯒꯤ ꯕꯦꯅꯔ ꯃꯈꯥꯗ ꯋꯥꯍꯦꯡꯕꯝ ꯃꯤꯂꯟ, ꯋꯥꯡꯒꯣꯏ ꯋꯥꯍꯦꯡꯕꯝ ꯂꯩꯀꯥꯏꯗ ꯂꯩꯕꯅ ꯐꯣꯡꯕꯅꯤ꯫ ꯑꯗꯨꯅ ꯂꯥꯏꯔꯤꯛ ꯑꯁꯤ ꯃꯩꯇꯩ ꯃꯌꯦꯛꯀ ꯂꯣꯏꯅꯅ ꯄꯨꯟꯅ ꯐꯣꯡꯃꯤꯟꯅꯕ ꯂꯥꯏꯔꯤꯛꯅꯤ꯫ ꯍꯧꯖꯤꯛ ꯑꯩꯈꯣꯏꯅ ꯂꯥꯏꯔꯤꯛ ꯑꯁꯤꯒꯤ ꯑꯏꯕ ꯘꯅꯁ꯭ꯌꯥꯝ ꯋꯥꯍꯦꯡꯕꯝ, ꯃꯍꯥꯛꯅ ꯃꯅꯤꯄꯨꯔꯤ ꯁꯥꯍꯤꯇ꯭ꯌꯗ ꯋꯥꯔꯤ ꯃꯆꯥꯒꯤ ꯊꯧꯔꯕ ꯈꯨꯠꯂꯥꯏ ꯑꯃ ꯄꯥꯏꯔꯒ, ꯋꯥꯔꯤ ꯃꯆꯥ ꯃꯅꯤꯄꯨꯔꯤ ꯁꯥꯍꯤꯇ꯭ꯌꯒꯤꯗꯤ ꯌꯥꯝꯅ ꯊꯧꯔꯕ ꯈꯨꯠꯂꯥꯏ ꯑꯃꯅꯤ꯫ ꯑꯁꯤꯒꯨꯝꯕ ꯊꯧꯔꯕ ꯈꯨꯠꯂꯥꯏ ꯑꯁꯤ ꯄꯥꯏꯔꯒꯅꯤ ꯃꯍꯥꯛꯅ ꯃꯅꯤꯄꯨꯔꯤ ꯁꯃꯥꯖ ꯑꯁꯦ, ꯅꯠꯇ꯭ꯔꯒ ꯃꯤꯑꯣꯏꯕ ꯁꯃꯥꯖ ꯑꯁꯦ, ꯃꯍꯥꯛꯅ ꯃꯁꯤꯒꯤ ꯑꯁꯣꯏꯕ ꯑꯔꯥꯟꯕ ꯃꯌꯥꯝ ꯑꯁꯤ ꯄꯨꯊꯣꯛꯇꯨꯅ ꯑꯑꯣꯟꯕ ꯑꯗꯨꯒꯨꯝꯂꯕ ꯏꯍꯧ ꯑꯃꯗ ꯁꯃꯥꯖ ꯑꯁꯦ ꯑꯐꯕ ꯁꯃꯥꯖ ꯑꯃ ꯂꯤꯡꯅꯅꯕꯒꯤꯗꯃꯛꯇ ꯆꯣꯡꯊꯣꯔꯛꯂꯤꯕ ꯑꯏꯕ ꯑꯃꯅꯦꯕ꯫ ꯋꯥꯔꯤ ꯃꯆꯥ, ꯉꯁꯥꯏꯁꯨ ꯑꯏꯕꯅ ꯐꯣꯡꯗꯣꯛꯈ꯭ꯔꯦ꯫ ꯍꯟꯗꯛꯀꯤꯁꯤ ꯊꯥꯔꯒ ꯃꯥ ꯋꯥꯔꯤ ꯃꯆꯥ ꯂꯥꯏꯔꯤꯛ ꯃꯉꯥ ꯁꯨꯔꯦ꯫ ꯑꯗꯨꯅ ꯏꯕ ꯍꯧꯕꯁꯤꯗꯤ ꯃꯥꯗꯤ ꯏꯍꯥꯟ ꯍꯥꯟꯅ ꯋꯥꯔꯤ ꯃꯆꯥꯁꯦ ꯏꯪ 2008ꯗꯒꯤ ꯃꯥ ꯂꯥꯏꯔꯤꯛ ꯏꯕ, ꯋꯥꯔꯤ ꯃꯆꯥꯁꯤ ꯏꯕ ꯍꯧꯔꯛꯈ꯭ꯔꯦ꯫ ꯑꯗꯨꯗꯒꯤꯗꯤ ꯃꯥ ꯁꯩꯔꯦꯡꯁꯨ ꯏꯔꯦ꯫ ꯑꯗꯨꯗꯒꯤ ꯑꯃꯨꯛ ꯑꯣꯜ ꯏꯟꯗꯤꯌꯥ ꯔꯦꯗꯤꯑꯣ ꯏꯝꯐꯥꯜꯒꯤ ꯑꯦꯄ꯭ꯔꯨꯞ ꯂꯤꯔꯤꯁꯤꯁ, ꯑꯗꯨꯒꯨꯝꯕ ꯁꯩꯔꯦꯡ ꯂꯥꯏꯔꯤꯛ, ꯏꯁꯩꯒꯤ ꯁꯩꯔꯦꯡ ꯂꯥꯏꯔꯤꯛ ꯑꯃꯁꯨ ꯃꯥ ꯐꯣꯡꯉꯦ꯫ ꯑꯗꯨꯅ ꯃꯅꯤꯄꯨꯔꯤ ꯁꯥꯍꯤꯇ꯭ꯌꯗ ꯃꯥꯒꯤ ꯆꯥꯎꯔꯕ ꯈꯨꯗꯣꯜ ꯑꯩꯈꯣꯏꯅ ꯄꯨꯝꯅꯃꯛꯅ ꯁꯛ ꯈꯪꯅꯔꯕ ꯑꯏꯕ ꯑꯃ ꯑꯣꯏꯅ ꯃꯥꯅ ꯇꯝꯅꯩ꯫ ꯑꯗꯨꯅ ꯋꯥꯔꯤ ꯃꯆꯥꯒꯤ ꯑꯣꯏꯅ ꯌꯦꯡꯉꯨꯕꯗꯗꯤ ꯍꯟꯗꯛꯀꯤ ꯋꯥꯔꯤ ꯃꯆꯥ ꯁꯤꯒ ꯁꯤꯒꯤ ꯃꯃꯥꯡꯗ ꯂꯩꯔꯤꯕ ꯋꯥꯔꯤ ꯃꯆꯥ ꯃꯔꯤꯗꯨꯗꯒꯤ ꯃꯥꯅ ꯂꯥꯛꯏꯕ ꯈꯣꯡꯆꯠꯁꯤꯗ ꯍꯟꯗꯛꯀꯤ ꯂꯥꯏꯔꯤꯛ ꯅꯨꯡꯉꯥꯏ ꯌꯥꯏꯐꯕ ꯂꯝꯗꯝ ꯑꯃ, ꯁꯤꯒꯤ ꯂꯥꯏꯔꯤꯛ ꯑꯁꯤꯗꯗꯤ, ꯋꯥꯔꯤ ꯃꯆꯥ ꯑꯁꯤꯗꯗꯤ, ꯁꯤꯒꯤ ꯃꯃꯥꯡꯗ ꯐꯣꯡꯈꯤꯕ ꯄꯨꯟꯁꯤ ꯑꯃꯒꯤ ꯋꯥꯔꯤ ꯍꯥꯏ꯫ ꯄꯨꯟꯁꯤ ꯑꯃꯒꯤ ꯋꯥꯔꯤꯁꯤ, ꯑꯗꯒꯤ ꯋꯥꯔꯤ ꯃꯆꯥ ꯃꯥꯒꯤꯗꯨꯗ ꯌꯥꯎꯔꯤꯁꯤ 14ꯒꯤ ꯑꯗꯨꯒꯨꯝꯕ ꯑꯃ ꯌꯥꯎꯕ꯭ꯔꯥ ꯍꯥꯏꯅ ꯈꯜꯂꯤ꯫ ꯑꯗꯨꯒ ꯁꯤꯅ 14, ꯑꯃꯗꯨꯅ 13 ꯑꯣꯏꯕ ꯇꯥꯏ꯫ ꯑꯗꯨꯅ ꯍꯧꯖꯤꯛ ꯂꯥꯛꯏꯕ ꯁꯤꯗꯗꯤ ꯃꯥꯒꯤ ꯑꯍꯣꯡꯕ, ꯃꯥꯒꯤ ꯋꯥꯔꯤ ꯃꯆꯥꯒꯤ ꯈꯨꯏ, ꯑꯗꯨꯒ ꯃꯍꯥꯛꯀꯤ ꯂꯩꯔꯤꯕ ꯃꯥꯒꯤ ꯀꯜꯄꯅꯥ, ꯑꯗꯨꯒ ꯃꯥꯅ ꯁꯥꯒꯠꯂꯤꯕ ꯃꯁꯥꯒꯤ ꯋꯥꯔꯤ ꯃꯆꯥꯒꯤ ꯄ꯭ꯂꯣꯠꯁꯦ, ꯑꯗꯩ ꯀꯦꯔꯦꯛꯇꯔꯅꯦ, ꯑꯃꯁꯨꯡ ꯃꯥꯒꯤ ꯁꯦꯇꯤꯡ, ꯑꯗꯩ ꯑꯦꯠꯃꯣꯁꯐꯤꯌꯔꯁꯤꯗꯩꯗ ꯃꯥ ꯑꯁꯨꯛꯀꯤ ꯃꯇꯤꯛ ꯌꯥꯡꯅ ꯃꯥ ꯆꯦꯟꯈꯠꯂꯛꯑꯦ꯫ ꯑꯁꯤꯗꯗꯤ ꯃꯥꯁꯤ ꯃꯤꯑꯣꯏꯕꯁꯤ, ꯃꯥꯅ ꯑꯏꯕ ꯃꯁꯥꯁꯦ ꯃꯤꯑꯣꯏꯕꯁꯤ ꯌꯥꯝ ꯅꯨꯡꯁꯤꯕ, ꯑꯗꯨꯒ ꯁꯃꯥꯖꯕꯨꯁꯨ ꯃꯥ ꯌꯥꯝꯅ ꯅꯨꯡꯁꯤꯕ꯫ ꯇꯧꯕꯇꯕꯨ ꯃꯥꯒꯤ ꯋꯥꯔꯤ ꯃꯆꯥꯒꯤ ꯁꯦꯇꯤꯡ ꯑꯁꯦ, ꯑꯁꯤ ꯄꯨꯈꯠꯅꯕ ꯍꯣꯠꯅꯔꯛꯄꯗ, ꯃꯥꯒꯤ ꯀꯦꯔꯦꯛꯇꯔ ꯑꯁꯤ ꯄꯨꯈꯠꯅꯕ ꯍꯣꯠꯅꯔꯛꯄ ꯃꯇꯝꯗꯗꯤ, ꯃꯍꯥꯛꯅ ꯁꯃꯥꯖ ꯑꯁꯤꯕꯨꯅ ꯈꯔ ꯍꯦꯟꯅ ꯂꯨꯝꯅ, ꯈꯔ ꯍꯦꯟꯅ ꯂꯨꯝꯅ ꯑꯗꯣꯝꯗ ꯑꯣꯏꯅ ꯃꯥꯅ ꯆꯪꯁꯤꯜꯂꯛꯑꯦꯕ꯫ ꯑꯗꯨꯅ ꯃꯥꯒꯤ ꯀꯦꯔꯦꯛꯇꯔꯁꯤ, ꯋꯥꯔꯤ ꯃꯆꯥ 14ꯁꯤ ꯀꯦꯔꯦꯛꯇꯔ ꯑꯃꯃꯝꯅꯦ꯫ ꯑꯗꯨꯅ ꯋꯥꯔꯤ ꯃꯆꯥꯒꯤ ꯀꯦꯔꯦꯛꯇꯔꯁꯤꯗ ꯃꯥꯅ ꯁꯥꯒꯠꯂꯤꯕ ꯋꯥꯔꯤ ꯑꯁꯤ ꯆꯨꯝꯅꯗꯒꯤ ꯃꯇꯝ ꯑꯃꯒꯤ ꯋꯥꯔꯤ ꯃꯆꯥ ꯍꯥꯏꯁꯤꯃꯛꯇꯕꯨ ꯑꯩꯈꯣꯏꯒꯤ ꯑꯦꯅꯦꯛꯗꯣꯠ ꯍꯥꯏꯗꯅ ꯑꯃꯈꯛ ꯂꯩ꯫ ꯊꯧꯗꯣꯛ ꯑꯃ ꯍꯦꯛ ꯊꯣꯛꯄꯒ ꯃꯗꯨꯒꯤ ꯂꯩꯕ ꯏꯂꯥꯕꯣꯔꯦꯠ ꯇꯧꯔꯨꯗꯕ, ꯑꯗꯨꯒ ꯄꯥꯎ ꯑꯃ ꯇꯝꯕ, ꯑꯗꯨꯃꯥꯏꯅ ꯇꯧꯗꯨꯅ ꯁꯨꯝ ꯂꯩꯔꯝꯕꯗꯒꯤꯗꯤ ꯍꯟꯗꯛꯀꯤ ꯂꯥꯏꯔꯤꯛꯁꯤꯗꯗꯤ ꯃꯍꯥꯛꯇꯤ ꯃꯤꯑꯣꯏꯕꯒꯤ ꯅꯦꯆꯔꯁꯦ ꯃꯌꯥꯝ ꯐꯖꯅ ꯃꯃꯨꯠ ꯇꯥꯅ ꯃꯥꯅ ꯅꯩꯅꯔꯛꯑꯦꯕ꯫ ꯑꯗ ꯁꯃꯥꯖꯒꯤꯁꯨ ꯃꯅꯨꯡꯗ ꯁꯃꯥꯖꯁꯤꯗ ꯇꯧꯔꯤꯕ ꯉꯁꯥꯏꯒꯤ ꯑꯁꯣꯟꯕ ꯃꯤꯑꯣꯏꯕꯁꯦ ꯁꯨꯝ ꯍꯤꯡꯃꯤꯟꯅꯕꯁꯤꯗ ꯉꯁꯥꯏꯒꯤ ꯑꯀꯟꯕꯅ ꯑꯁꯣꯟꯕꯕꯨ ꯇꯨꯍꯠꯄ ꯁꯤ ꯍꯧꯅ ꯁꯥꯅꯤ꯫ ꯑꯗꯒꯤ ꯂꯥꯏꯔꯕꯕꯨ ꯏꯅꯥꯛ ꯈꯨꯟꯕꯅ ꯀꯌꯥ ꯎꯁꯤꯠꯇꯕ ꯁꯤ ꯍꯧꯅ ꯁꯥꯅꯤ꯫ ꯑꯗꯩ ꯁꯨꯝ ꯁꯨꯝ ꯂꯩꯃꯤꯟꯅꯔꯝꯕꯁꯤꯗ ꯑꯩꯈꯣꯏ ꯑꯃꯅ ꯑꯃꯗ ꯇꯥ ꯇꯧꯁꯤꯟꯅꯕ, ꯑꯗꯨꯃꯥꯏꯅ ꯇꯧꯗꯅ ꯉꯁꯥꯏꯒꯤ ꯂꯧꯅꯝ ꯇꯧꯁꯤꯟꯕ, ꯃꯥꯒꯤ ꯈꯨꯗꯣꯡꯆꯥꯕ ꯈꯔ ꯐꯪꯉꯒ ꯂꯣꯏꯔꯦ ꯍꯥꯏꯗꯅ ꯇꯧꯕ ꯃꯌꯥꯝ ꯑꯃ, ꯑꯗꯒꯤ ꯃꯌꯥꯝꯁꯤꯅ ꯁꯃꯥꯖ ꯑꯁꯤꯗ ꯇꯧꯔꯤꯁꯤ ꯏꯍꯧ ꯑꯃ ꯂꯩꯔꯦ꯫ ꯏꯍꯧꯗꯨꯁꯨ ꯀꯔꯝꯍꯥꯏꯅ ꯇꯧꯗꯅ ꯏꯍꯧꯁꯦ ꯍꯧꯔꯛꯏꯅꯣ? ꯑꯗꯨ ꯃꯁꯤꯗ ꯀꯅꯥꯒꯨꯝꯕ ꯈꯔꯅ ꯏꯍꯧꯁꯤ ꯍꯧꯍꯟꯅꯕꯒꯤ ꯍꯣꯠꯅꯔꯤꯕꯁꯤꯅ ꯀꯅꯥꯅꯣ ꯀꯥꯏꯁꯦ ꯊꯤꯔꯨꯗꯕ꯫ ꯏꯍꯧ ꯑꯃ ꯍꯦꯛ ꯂꯥꯛꯄꯗꯗꯤ ꯃꯥꯅꯤ, ꯏꯍꯧ ꯑꯗꯨꯗ ꯑꯗꯨꯝ ꯃꯤꯁꯦ ꯇꯥꯎꯔꯒ ꯁꯨꯝ ꯆꯠꯈꯤꯕ, ꯁꯨꯝ ꯆꯠꯈꯤꯕ꯫ ꯃꯗꯨꯒꯤ ꯑꯆꯨꯝꯕ ꯑꯔꯥꯟꯕꯒꯗꯣ ꯅꯣꯡꯃꯇ ꯊꯤꯔꯨꯗꯕ꯫ ꯑꯗꯨꯗꯤ ꯀꯅꯥꯅ ꯏꯍꯧ ꯑꯁꯤ ꯁꯥꯒꯠꯂꯛꯏꯅꯣ ꯍꯥꯏꯁꯦ ꯅꯣꯡꯃꯇ ꯈꯟꯊꯔꯨꯗꯦꯕ꯫ ꯑꯗꯨꯒꯗꯤ ꯏꯍꯧ ꯑꯗꯣ ꯀꯅꯥꯅ ꯇꯧꯔꯤꯕꯅꯣ ꯍꯥꯏꯔꯒꯗꯤ ꯑꯩ ꯍꯦꯛ ꯊꯪꯅꯕꯗ ꯂꯩꯔꯝꯕ, ꯑꯩꯒꯤ ꯂꯩꯀꯥꯏꯗꯨꯗ ꯍꯦꯛ ꯂꯩꯃꯤꯟꯅꯔꯝꯕ, ꯑꯩꯒꯤ ꯊꯕꯛ ꯁꯨꯃꯤꯟꯅꯔꯝꯕ ꯃꯤꯁꯤꯡ ꯑꯗꯨꯅ ꯏꯍꯧ ꯑꯗꯨꯒꯤ ꯁꯥꯒꯠꯅꯕꯒꯤ ꯑꯗꯨꯒꯨꯝꯕ ꯃꯤꯑꯣꯏ ꯑꯗꯨ ꯃꯥꯅ ꯍꯦꯛ ꯑꯣꯏꯔꯝꯕꯒꯨꯝꯕ꯫ ꯑꯗꯨꯒ ꯃꯤ ꯃꯌꯥꯝꯅꯗꯤ ꯃꯗꯨꯗ ꯅꯣꯡꯃꯇ ꯈꯟꯊꯔꯨꯗꯕ꯫ ꯑꯗꯨꯒꯨꯝꯕ ꯏꯍꯧꯗ ꯁꯨꯝ ꯇꯥꯎꯔ ꯇꯥꯎꯔ ꯆꯠꯈꯤꯗꯅ ꯃꯗꯨꯅ ꯁꯃꯥꯖꯁꯤꯗ ꯊꯣꯛꯂꯛꯏꯕ ꯑꯋꯥꯕ, ꯃꯗꯨꯅ ꯑꯁꯨꯛꯀꯤ ꯃꯇꯤꯛ ꯐꯖꯗꯕ ꯁꯛꯇꯝ ꯀꯌꯥ ꯑꯃꯔꯣꯝ ꯑꯃ ꯎꯔꯛꯄ ꯃꯌꯥꯝ ꯑꯗꯨꯕꯨꯅꯦꯕ꯫ ꯑꯗꯨꯅ ꯃꯥꯒꯤ ꯋꯥꯔꯤ ꯃꯆꯥꯒꯤ ꯍꯟꯗꯛꯀꯤ ꯈꯨꯏꯁꯦ ꯀꯌꯥꯒꯤ ꯃꯇꯤꯛ ꯊꯧꯔꯒꯦꯕꯨ, ꯋꯥꯔꯤꯁꯤ ꯃꯁꯤꯗ, ꯃꯁꯤꯒꯤ ꯅꯩꯅꯔꯤꯕꯁꯤꯗ ꯋꯥꯔꯤ 14ꯁꯦ ꯑꯃꯃꯝ ꯄꯨꯊꯣꯛꯑꯒ ꯑꯩꯈꯣꯏꯅ ꯃꯆꯦꯠ ꯃꯆꯦꯠ ꯁꯦꯠꯂꯒ ꯅꯩꯅꯔꯒ ꯌꯦꯡꯉꯨꯔꯒꯗꯤ ꯃꯗꯨ ꯀꯌꯥꯗꯤ ꯅꯨꯡꯉꯥꯏꯔꯣꯏꯗꯕ, ꯌꯥꯝ ꯐꯖꯕ꯫ ꯑꯗꯨꯅ ꯃꯁꯤꯗꯤ ꯑꯄꯥꯕꯅꯇ ꯈꯪꯒꯗꯕ ꯑꯗꯨꯒꯨꯝꯕꯒꯤ ꯋꯥꯔꯤ ꯈꯨꯏꯅꯤ ꯃꯥꯅ ꯇꯧꯔꯤꯁꯦ꯫ ꯃꯁꯤꯗꯅꯤ ꯃꯥ ꯌꯥꯝ ꯐꯖꯔꯤꯁꯦ꯫ ꯀꯌꯥꯒꯤ ꯃꯇꯤꯛ ꯃꯥꯒꯤ ꯋꯥꯔꯤꯁꯦ, ꯃꯥꯒꯤ ꯋꯥꯔꯤꯁꯤ ꯊꯧꯈ꯭ꯔꯒꯦꯕꯕꯨ, ꯃꯤꯑꯣꯏꯕꯁꯦ ꯉꯁꯥꯏꯒꯤ ꯑꯔꯥꯟꯕ ꯑꯃ ꯇꯧꯔꯨꯔꯦꯕ꯫ ꯑꯗꯩ ꯑꯔꯥꯟꯕꯗꯨ ꯀꯔꯝꯍꯥꯏꯅ ꯇꯧꯅꯤ? ꯑꯩꯒꯤ ꯏꯆꯥ ꯏꯅꯥꯎ, ꯑꯩꯒꯤ ꯃꯔꯤ ꯃꯇꯥꯅ ꯇꯧꯔꯨꯔꯦꯅꯦ꯫ ꯑꯗꯨꯕꯨ ꯑꯩꯅ ꯃꯗꯨ ꯀꯔꯝꯍꯥꯏꯅ ꯇꯧꯔꯒ ꯑꯔꯥꯟꯕꯗꯨ ꯇꯧꯗꯅꯕꯗꯤ ꯑꯩꯅ ꯍꯣꯠꯅꯒꯦꯗꯤ ꯅꯤꯡꯗ꯭ꯔꯗꯅ, ꯑꯔꯥꯟꯕꯗꯨ ꯀꯨꯞꯁꯤꯟꯅꯅꯕ ꯍꯣꯠꯅꯕꯗ ꯑꯩꯅ ꯃꯗꯨꯗ ꯎꯄꯥꯏ ꯀꯌꯥ ꯑꯃ ꯁꯤꯖꯤꯟꯅꯔꯒ ꯊꯩꯗꯣꯛ ꯊꯩꯗꯣꯛꯑꯒ ꯑꯄꯪꯕ ꯁꯤꯗꯅ ꯀꯅꯥꯒꯨꯝꯕ ꯑꯃꯗ ꯃꯗꯨꯒꯤ ꯄꯣꯠꯇꯨ ꯏꯟꯁꯤꯜꯂꯨꯕ꯫ ꯃꯗꯨꯗꯒꯤꯗꯤ ꯑꯋꯥꯕ ꯑꯃꯗꯨꯅ ꯁꯨꯝ ꯇꯥꯔꯛꯄ꯫ ꯑꯗ ꯑꯋꯥꯕ ꯇꯥꯔꯛꯄꯗꯨꯗꯒꯤꯗꯤ ꯃꯗꯨꯒꯤ ꯄꯣꯠꯇꯨ ꯃꯌꯥꯝꯁꯤꯅ ꯈꯪꯅꯔꯛꯑꯕꯅꯤꯅ, ꯑꯗꯨꯗꯤ ꯀꯃꯥꯏꯅ ꯇꯧꯅꯤ ꯍꯥꯏꯕꯒꯤ ꯑꯋꯥꯕꯗꯣ ꯑꯗꯨꯅꯦ ꯃꯥꯅ ꯂꯤꯔꯤꯁꯦ꯫ ꯃꯁꯤ ꯑꯣꯟꯊꯣꯛꯅ ꯊꯧꯈ꯭ꯔꯕ ꯖꯥꯠꯅꯤ꯫ ꯑꯗꯨꯅ ꯀꯌꯥꯝ ꯊꯧꯈ꯭ꯔꯒꯦ ꯃꯁꯤ ꯋꯥꯔꯤꯗꯣ ꯑꯩꯅ ꯃꯗꯨ ꯄꯨꯊꯣꯛꯑꯒ ꯅꯩꯅꯔꯨꯔꯒꯁꯨ ꯑꯩꯗꯤ ꯌꯧꯗꯧ ꯃꯥꯟꯗꯦ꯫ ꯃꯥꯒꯤꯁꯤꯅ ꯍꯦꯟꯅ ꯐꯖꯕꯅꯤꯅ꯫ ꯀꯔꯤꯅꯣ ꯍꯥꯏꯕꯕꯨ, ꯅꯨꯄꯤ ꯑꯃꯗ, ꯅꯨꯄꯤ ꯃꯆꯥ ꯑꯃꯗ ꯀꯌꯥ ꯋꯥꯂꯣꯡ ꯆꯥꯖꯗꯕ ꯖꯥꯠꯅꯤ꯫ ꯈꯔ ꯍꯦꯟꯗꯤꯀꯦꯞ ꯑꯣꯏꯗꯅ ꯃꯁꯛꯀꯁꯨ ꯀꯌꯥ ꯌꯧꯗꯕ꯫ ꯑꯗꯨꯗ ꯃꯥꯒꯤ ꯀꯅꯥꯒꯨꯝꯕ ꯈꯔ ꯅꯛꯅꯕ ꯑꯃꯅ ꯈꯨꯗꯣꯡꯆꯥꯕ ꯂꯧꯁꯤꯜꯂꯨꯕꯅꯤꯗ꯫ ꯑꯗꯨꯗꯤ ꯀꯃꯥꯏꯅ ꯇꯧꯒꯦꯕꯨ, ꯃꯥꯒꯤ ꯑꯩꯈꯣꯏꯒꯤ ꯀꯟꯁꯤꯞ ꯇꯧꯔꯛꯇꯅ, ꯃꯤꯔꯣꯜ ꯂꯥꯛꯇꯅ, "ꯏꯁ, ꯑꯗꯨꯗꯤ ꯀꯔꯝꯍꯥꯏꯅ ꯇꯧꯅꯤ? ꯑꯗꯨꯗꯤ ꯂꯩꯀꯥꯏꯁꯤ ꯈꯪꯅꯔꯛꯄ ꯇꯥꯔꯦ, ꯑꯗꯨ ꯇꯧꯕ ꯇꯥꯔꯦ, ꯊꯩꯗꯣꯛꯈ꯭ꯔꯁꯤ꯫ ꯀꯥꯏ ꯊꯩꯗꯣꯛꯀꯅꯤ?" ꯍꯥꯏꯅ ꯇꯧꯔꯒ ꯃꯣꯏꯒꯤ ꯂꯩꯔꯤꯕ ꯃꯔꯨꯞ ꯃꯄꯥꯡ ꯑꯗꯒꯤ ꯃꯔꯤ ꯃꯇꯥꯁꯤꯡ, ꯃꯄꯥꯟꯗ ꯃꯅꯤꯄꯨꯔꯒꯤ ꯋꯥꯡꯃꯗ ꯊꯕꯛ ꯇꯧꯔ ꯂꯩꯕ, ꯑꯗꯩ ꯏꯃꯨꯡ ꯃꯅꯨꯡ ꯃꯇꯩ ꯃꯅꯥꯎꯗꯨꯅ ꯊꯕꯛꯁꯦ ꯑꯃꯅ ꯍꯔꯤꯌꯥꯅꯥꯗ ꯇꯥꯏ, ꯑꯗꯒꯤ ꯑꯃꯅ ꯔꯥꯖꯁꯊꯥꯟꯗ ꯇꯥꯏ ꯊꯕꯛꯇꯣ꯫ ꯑꯗꯨꯗꯤ ꯑꯉꯥꯡꯗꯨꯗꯤ ꯄꯣꯛꯑꯕꯅꯤꯅ ꯈꯔ ꯁꯦꯟꯅꯕꯤꯅꯕ, "ꯑꯗꯨꯗꯤ ꯑꯉꯥꯡ ꯑꯝꯇ ꯊꯤꯕꯤꯔꯛꯎꯅꯦ" ꯍꯥꯏꯗꯨꯗ ꯉꯁꯥꯏꯒꯤ ꯂꯩꯔꯤꯕ ꯀꯟꯁꯤꯞ ꯇꯧꯔꯤꯕ ꯃꯤꯗꯣ ꯍꯦꯛ ꯃꯗꯨ ꯃꯥꯅ ꯃꯗꯨ ꯊꯥꯈꯤꯕꯅꯦꯕ꯫ ꯃꯗꯨꯗꯤ ꯈꯪꯖꯗꯕꯅꯤ ꯏꯃꯨꯡꯗꯨꯗꯤ꯫ ꯁꯨꯃꯥꯏꯅ ꯇꯧꯗꯅ ꯃꯥꯁꯦ ꯀꯔꯝꯍꯥꯏꯅ ꯇꯧꯅꯣ, ꯑꯗꯨꯃꯥꯏꯅ ꯇꯧꯅ ꯑꯣꯕꯒ ꯈꯣꯠꯄꯒ ꯇꯧꯔꯦ, ꯑꯅꯥ ꯑꯌꯦꯛ ꯌꯥꯎꯔꯦ ꯈꯣꯠꯂꯦ ꯀꯥꯏꯅ꯫ "ꯀꯩꯅꯣꯅꯦ, ꯍꯤꯗꯥꯛ ꯅꯪ ꯄꯤꯖꯗ꯭ꯔꯤ ꯀꯩꯒꯤꯅꯣ? ꯍꯤꯗꯥꯛ ꯊꯛꯑꯗ꯭ꯔꯅꯦ?" ꯑꯗꯩ ꯀꯣꯟꯅꯊꯪꯗꯗꯤ ꯃꯥꯒꯤ ꯃꯆꯥꯒꯤ ꯐꯤꯕꯝꯗꯣ ꯀꯔꯤ ꯑꯣꯏꯔꯝꯃꯒꯦꯕꯨ, ꯉꯁꯥꯏꯒꯤ ꯑꯉꯥꯡ ꯄꯣꯛꯄꯒꯤ ꯊꯥꯗꯣ ꯁꯨꯖꯜꯂꯛꯑꯝꯃꯦꯕ꯫ ꯑꯗ ꯑꯉꯥꯡ ꯄꯣꯛꯑꯀꯥꯟꯗꯗꯤ ꯍꯥꯏꯕ ꯂꯩꯇꯦ꯫ ꯑꯩꯈꯣꯏ ꯁꯃꯥꯖ ꯑꯁꯤꯗꯤ ꯑꯉꯛꯄ ꯑꯃꯅꯦꯕ꯫ ꯃꯔꯝꯗꯤ ꯑꯩꯈꯣꯏ ꯁ꯭ꯋꯥꯏꯗ ꯂꯩꯇꯦ, ꯑꯗꯨꯒ ꯑꯃꯗ ꯍꯥꯏꯕ ꯂꯩꯇꯦ꯫ ꯑꯗꯨꯅ ꯉꯁꯥꯏ ꯑꯉꯥꯡ ꯄꯣꯛꯑꯗꯤ ꯃꯄꯥ ꯀꯅꯥꯅꯣ ꯍꯥꯏꯁꯦ ꯍꯪꯕ ꯇꯥꯕꯅꯦꯕ꯫ ꯑꯗꯨꯃꯥꯏꯅ ꯇꯧꯔꯨꯕꯗꯒꯤ ꯃꯗꯨꯒꯤ ꯂꯩꯔꯤꯕ ꯃꯇꯩ ꯃꯅꯥꯎꯗꯨꯅ ꯀꯌꯥꯒꯤ ꯋꯥꯈ꯭ꯔꯒꯦꯕꯨ, ꯑꯗꯨꯗꯤ ꯀꯃꯥꯏꯅ ꯇꯧꯅꯤ ꯇꯧꯅ ꯃꯥ ꯏꯃꯨꯡ ꯃꯅꯨꯡꯗ ꯄꯥꯎ ꯃꯥꯅ ꯍꯥꯏꯔꯦ꯫ ꯄꯥꯎꯗꯣ ꯍꯥꯏꯔꯀꯥꯟꯗꯗꯤ ꯄꯨꯊꯣꯔꯛꯑꯣ ꯍꯥꯏꯗꯣ ꯑꯗꯨꯃꯥꯏꯅ ꯇꯧꯗꯅ ꯄꯨꯊꯣꯛꯇꯅ, ꯑꯗꯨꯒꯨꯝꯕꯒꯤ ꯑꯋꯥꯕ ꯃꯌꯥꯝꯁꯦ ꯃꯁꯤ ꯊꯣꯛꯏꯕ ꯉꯥꯛꯇꯅꯦꯕ ꯁꯤ꯫ ꯁꯨꯃꯥꯏꯅ ꯇꯧꯗꯅ ꯁꯨꯝ ꯂꯩꯕꯁꯤꯅ, ꯑꯗꯨꯗꯒꯤꯗꯤ ꯑꯃꯨꯛ ꯀꯔꯝꯍꯥꯏꯅ ꯇꯧꯔꯦ, ꯃꯥꯒꯤ ꯋꯥꯔꯤꯁꯤꯗ ꯉꯁꯥꯏꯒꯤ ꯐꯅꯦꯛꯅ ꯇꯥꯔꯛꯄ ꯍꯥꯏꯁꯦ, ꯃꯁꯤꯗꯗꯤ ꯂꯣꯏꯔꯦ꯫ ꯂꯣꯏꯔꯦ ꯍꯥꯏꯗꯤ ꯃꯁꯤꯅ ꯌꯥꯝ ꯑꯣꯕꯁꯤꯅꯤꯇꯤꯒꯤ ꯋꯥ ꯅꯠꯇꯦ, ꯃꯤꯑꯣꯏꯕꯒꯤ ꯆꯃꯣꯠꯅꯕ, ꯐꯖꯗꯕ ꯃꯈꯩꯁꯦ ꯑꯩꯈꯣꯏꯒꯤ ꯁꯃꯥꯖ ꯑꯁꯤꯗ ꯀꯌꯥꯒꯤ ꯃꯇꯤꯛ ꯐꯖꯈꯤꯗ꯭ꯔꯒꯦ, ꯀꯌꯥꯒꯤ ꯃꯇꯤꯛ ꯑꯩꯈꯣꯏꯁꯦ ꯑꯁꯨꯛꯀꯤ ꯃꯇꯤꯛ ꯃꯣꯠꯂꯕꯒꯦ ꯍꯥꯏꯕꯁꯦ ꯃꯁꯤ ꯎꯠꯀꯦ ꯍꯥꯏꯔꯒꯗꯤ ꯍꯧꯖꯤꯛꯀꯤ ꯂꯩꯔꯤꯕ ꯄꯥꯏꯊꯔꯛꯄ ꯐꯅꯦꯛ ꯍꯥꯏꯁꯦ, ꯃꯁꯤꯗꯤ ꯑꯄꯥꯕꯅꯇ ꯄꯥꯔꯒ ꯈꯪꯕꯤꯗꯧ ꯃꯉꯥꯏꯔꯦ꯫ ꯑꯗꯨꯒ ꯑꯩꯈꯣꯏꯅ ꯃꯁꯤ ꯄꯨꯊꯣꯛꯑꯒ ꯅꯩꯅꯕꯗꯨ ꯅꯣꯛꯄꯨꯗꯤ ꯌꯥꯝ ꯅꯣꯛꯇꯣꯔꯤꯕꯅꯤꯀꯣ, ꯃꯥꯏꯁꯤ ꯅꯣꯛꯄꯅꯤ꯫ ꯑꯗꯨꯅ ꯀꯃꯥꯏꯅ ꯇꯧꯒꯦ, ꯃꯥꯏ ꯋꯥꯔꯤꯁꯤꯗꯤ ꯑꯩꯈꯣꯏ ꯇ꯭ꯔꯦꯖꯦꯗꯤ ꯅꯠꯇꯦ꯫ ꯑꯗꯨꯅ ꯁꯨꯃꯥꯏꯅ ꯇꯧꯔꯒ ꯌꯥꯝ ꯁꯦꯇꯥꯌꯔ ꯑꯣꯏꯕ, ꯑꯗꯩ ꯍ꯭ꯌꯨꯃꯔ ꯑꯣꯏꯕ ꯄꯣꯠ ꯑꯃꯅꯦꯕ꯫ ꯑꯗꯨꯅ ꯁꯤꯒꯨꯝꯕꯁꯤꯗꯩꯗ ꯐꯅꯦꯛ ꯇꯥꯔꯛꯄꯁꯤꯗ ꯑꯃꯨꯛꯇ ꯄꯥꯕꯤꯌꯨ꯫ ꯄꯥꯔꯒꯅꯦ, ꯀꯌꯥꯝꯒꯤ ꯃꯥꯒꯤ ꯋꯥꯔꯤꯁꯤꯅ ꯊꯨꯈ꯭ꯔꯒꯦꯕꯨ, ꯃꯤꯗꯣ ꯑꯩꯈꯣꯏ ꯆꯨꯝꯅ ꯍꯛꯆꯥꯡꯗ ꯐꯨꯕ, ꯆꯩꯅ ꯐꯨꯕꯗꯨꯗꯤ ꯊꯣꯏꯅꯕꯨ ꯅꯥꯕꯨ ꯅꯥꯗꯦ꯫ ꯑꯃꯔꯣꯝꯗ ꯈꯖꯥꯏꯁꯤꯗ ꯌꯦꯠꯀ ꯑꯣꯏꯒ ꯑꯣꯜ ꯑꯣꯜꯂꯒ ꯁꯦꯠ ꯁꯦꯠ ꯍꯦꯛ ꯊꯥꯕ, ꯃꯗꯨꯃꯨꯛ ꯅꯥꯕꯗꯤ ꯂꯩꯕꯖꯥꯠ ꯅꯠꯇꯦꯕ꯫ ꯃꯗꯨꯒ ꯆꯞ ꯃꯥꯟꯅꯅ ꯉꯁꯥꯏꯒꯤ ꯃꯥꯒꯤ ꯐꯅꯦꯛꯅ ꯇꯥꯔꯛꯄ ꯍꯥꯏꯁꯦ, ꯄꯥꯏꯊꯔꯛꯄ ꯐꯅꯦꯛꯁꯦ, ꯄꯥꯏꯊꯔꯛꯄ ꯐꯅꯦꯛꯁꯤꯗꯤ ꯍꯦꯛꯇ ꯃꯤꯁꯦ ꯑꯄꯥꯕꯁꯦ ꯍꯦꯛꯇ ꯐꯨꯕꯁꯦ, ꯁꯥꯊꯤ ꯐꯨꯕꯖꯥꯠ ꯃꯤꯑꯣꯏꯕꯁꯦ꯫ ꯃꯤꯑꯣꯏꯕꯁꯦ ꯑꯗꯨ ꯌꯧꯅ ꯃꯣꯠꯄ ꯍꯧꯅꯕ꯭ꯔꯕ? ꯑꯗꯨꯃꯥꯏꯅ ꯃꯣꯠꯀꯅꯨ ꯍꯥꯏꯕꯅꯦ ꯃꯥ ꯍꯥꯏꯔꯤꯅ꯫ ꯑꯩꯕꯨꯅ ꯍꯥꯏꯔꯤꯅ ꯑꯗꯨꯒꯨꯝꯕ ꯃꯣꯠꯄꯁꯦ ꯑꯩꯈꯣꯏ ꯁꯃꯥꯖꯁꯦ ꯑꯁꯨꯛꯀꯤ ꯃꯇꯤꯛ ꯃꯣꯠꯂꯦ꯫ ꯑꯗꯨꯅ ꯅꯨꯡꯉꯥꯏ ꯌꯥꯏꯐꯕ ꯂꯝꯗꯝ ꯑꯃ ꯑꯩꯈꯣꯏꯁꯦ ꯂꯩꯍꯟꯒꯦ ꯍꯥꯏꯕ ꯇꯥꯔꯒꯗꯤ, ꯑꯗꯨꯒꯨꯝꯕ ꯑꯃꯣꯠꯄꯁꯤꯡꯗꯨ ꯂꯩꯔꯒꯗꯤ ꯀꯔꯝꯍꯥꯏꯅ ꯇꯧꯗꯅ ꯅꯨꯡꯉꯥꯏ ꯌꯥꯏꯐꯕ ꯂꯝꯗꯝ ꯑꯃ ꯍꯥꯏꯗꯨ ꯑꯣꯏꯗꯣꯔꯤꯅꯣ ꯍꯥꯏꯅ꯫ ꯑꯗꯣ ꯃꯁꯤ ꯐꯖꯅ ꯄꯥꯕꯤꯌꯨ꯫ ꯑꯗꯨꯒ ꯀꯌꯥꯝ ꯅꯨꯡꯉꯥꯏꯅꯤꯁꯦ꯫ ꯁꯨꯃꯥꯏꯅ ꯇꯧꯗꯅ ꯂꯩꯕꯁꯤꯅ ꯁꯦꯟꯒꯤ ꯆꯩꯅꯥ, ꯑꯗꯒꯤ ꯂꯩꯇꯕꯒꯤ ꯆꯩꯅꯥ, ꯁꯦꯟꯒꯤ ꯆꯩꯅꯥ ꯍꯥꯏꯁꯤ ꯄꯩꯁꯥꯗꯨ ꯐꯪꯅꯤꯡꯕꯅꯤꯅ ꯃꯔꯨꯞ ꯇꯧꯔꯨꯔꯦꯗꯣ꯫ ꯑꯗꯩ ꯃꯔꯨꯞ ꯇꯧꯔꯨꯔꯀꯥꯟꯗꯗꯤ ꯃꯔꯨꯞꯀꯤ ꯄꯩꯁꯥꯗꯨ ꯈꯣꯝꯖꯤꯜꯂꯒꯅ ꯂꯨꯄꯥꯗꯨ ꯌꯥꯝꯗꯕꯗ ꯂꯥꯈ 4-5ꯗꯨ ꯄꯨꯂꯞ ꯄꯩꯁꯤꯜꯂꯀꯥꯟꯗꯗꯤ ꯂꯧꯅꯤ ꯂꯧꯅꯤ ꯇꯧꯔꯤꯉꯩꯗꯨꯗ ꯉꯁꯥꯏ ꯅꯣꯡꯃꯩ ꯄꯥꯏꯕ ꯂꯥꯛꯑꯒ ꯄꯨꯈꯤꯗꯣꯔꯤꯕꯅꯦꯕ꯫ ꯑꯗꯨꯅ ꯉꯁꯥꯏꯒꯤ ꯁꯤꯒꯨꯝꯕꯒꯤ ꯅꯥꯛ ꯌꯦꯠꯁꯤꯗ ꯀꯅꯥꯅ ꯀꯔꯤ ꯇꯧꯔꯤꯒꯦ ꯍꯥꯏꯕ ꯄꯣꯠꯁꯦ ꯑꯩꯈꯣꯏꯅ ꯅꯣꯡꯃꯗ ꯌꯦꯡꯁꯤꯜꯂꯨꯗꯕ꯫ ꯁꯤꯒꯨꯝꯕ ꯑꯋꯥꯕ ꯃꯌꯥꯝ ꯑꯃ, ꯑꯗꯒꯤ ꯂꯩꯇꯕꯒꯤ ꯆꯩꯅꯥ ꯍꯥꯏꯁꯤꯁꯨꯅꯦꯕ꯫ ꯉꯁꯥꯏꯒꯤ ꯄꯩꯁꯥꯗꯤ ꯊꯣꯛꯇ꯭ꯔꯦ, ꯂꯨꯗꯤ ꯂꯨꯍꯣꯡꯉꯨꯔꯦ, ꯃꯆꯥ ꯄꯣꯛꯁꯜꯂꯛꯑꯦ, ꯄꯩꯁꯥꯗꯤ ꯅꯣꯡꯃ ꯅꯣꯡꯃꯒꯤ ꯑꯗꯨꯒꯨꯝꯕ ꯆꯪꯗ ꯌꯥꯗꯕꯅꯤꯅ ꯀꯩꯗꯧꯅꯤ, ꯀꯔꯤ ꯁꯨꯔ ꯇꯧꯅꯤ? ꯁꯨꯃꯥꯏꯅ ꯇꯧꯗꯅ ꯁꯤꯒꯤ ꯑꯋꯥꯕ ꯃꯌꯥꯝꯁꯤꯅꯤ ꯂꯥꯛꯏꯁꯦ꯫ ꯑꯗꯨꯅ ꯍꯧꯖꯤꯛꯀꯤ ꯊꯣꯛ ꯊꯣꯛꯑꯕ ꯍꯥꯏꯁꯤꯁꯨ ꯑꯗꯨꯃꯥꯏꯅ ꯇꯧꯔꯒ ꯂꯥꯛꯄꯁꯤꯅ, ꯑꯗꯒꯤ ꯄꯩꯁꯥ ꯂꯩꯇꯕꯒꯤ ꯆꯩꯅꯥ, ꯁꯨꯃꯥꯏꯅ ꯇꯧꯗꯅ ꯏꯆꯥꯁꯨ ꯆꯥꯎꯁꯤꯜꯂꯛꯑꯦ, ꯏꯆꯥ ꯌꯣꯛꯄꯗꯅ ꯃꯔꯣꯟ ꯑꯃ ꯋꯥꯔꯤꯕ, ꯑꯗꯒꯤ ꯏꯆꯥꯗꯨꯅ ꯃꯝꯗꯧꯒꯦꯀꯣ, ꯅꯨꯡꯁꯤꯕꯅꯤꯅ ꯅꯣꯡꯃꯇ ꯋꯥꯔꯛꯍꯧꯗ꯭ꯔꯦ, ꯑꯋꯥꯕꯁꯨ ꯑꯝꯇ ꯁꯨꯍꯜꯂꯨꯗ꯭ꯔꯦ, ꯅꯣꯝꯃꯨꯗ꯭ꯔꯦ꯫ ꯑꯗꯩ ꯃꯌꯨꯝ ꯄꯥꯜꯂꯀꯥꯟꯗꯁꯨ ꯃꯧꯗꯨꯁꯨ ꯑꯗꯨꯒꯨꯝꯕ ꯃꯥꯗꯧ ꯇꯧꯕ ꯑꯃ ꯍꯦꯛ ꯂꯥꯛꯑꯦꯅꯦ꯫ ꯑꯗꯩ ꯃꯆꯥꯗꯨ ꯍꯦꯛ ꯄꯣꯛꯑꯦ꯫ ꯃꯆꯥ ꯄꯣꯛꯑꯀꯥꯟꯗꯗꯤ ꯀꯃꯥꯏꯅ ꯇꯧꯒꯦꯕꯨ, ꯐꯤꯔꯣꯜ ꯁꯨꯔꯦ, ꯆꯥꯛ ꯊꯣꯡꯉꯦ, ꯃꯅꯦꯝꯕꯣꯛꯅ ꯁꯨꯝ ꯇꯧꯕ, ꯁꯨꯝ ꯇꯧꯕ꯫ ꯑꯗꯣ ꯃꯥꯏ ꯅꯨꯄꯥꯗꯨꯅꯗꯤ ꯍꯥꯏ, "ꯅꯪꯕꯨ ꯅꯃꯧꯁꯤ ꯀꯩꯗꯧꯗꯣꯏꯅꯣ?" ꯑꯗ, "ꯑꯁ, ꯀꯔꯤ ꯍꯥꯏꯔꯨꯗꯣꯏꯅꯣ? ꯍꯥꯏꯔꯨ ꯀꯥꯟꯅꯗꯦ꯫ ꯑꯗꯨꯅ ꯍꯧꯖꯤꯛꯇꯤ ꯀꯔꯤ ꯋꯥꯔꯧꯅꯤ? ꯅꯪꯁꯨ ꯈꯜꯂꯣ ꯌꯦꯡꯉꯣ꯫ ꯏꯆꯥ ꯁꯦꯝꯕ ꯍꯥꯏꯕꯁꯤꯗꯤ ꯑꯩꯈꯣꯏ ꯏꯊꯧꯅꯤ꯫ ꯑꯗꯨꯒ ꯏꯁꯨ ꯐꯥꯎꯕ ꯍꯦꯛ ꯁꯦꯝꯕ ꯍꯥꯏꯗꯨꯗꯤ ꯃꯗꯨꯗꯤ ꯍꯧꯅꯗꯕ ꯊꯕꯛꯅꯤ꯫ ꯑꯗꯨꯅ ꯏꯆꯥ ꯁꯦꯝꯕꯗꯨꯅ ꯍꯧꯅꯕꯤ ꯑꯣꯏꯔꯒꯁꯨ ꯏꯁꯨ ꯁꯦꯝꯕꯗꯨꯗꯤ ꯃꯁꯤ ꯍꯧꯅꯗꯕ ꯊꯕꯛꯅꯤꯅ, ꯑꯗꯨꯅ ꯏꯆꯥꯁꯤꯡꯁꯦ ꯀꯃꯥꯏ ꯋꯥꯔꯛꯀꯅꯤ? ꯍꯧꯖꯤꯛꯇꯤ ꯐꯨ ꯆꯩꯗꯅ ꯉꯥꯡꯗꯅ ꯆꯩꯕꯁꯨ ꯌꯥꯕ ꯅꯠꯇꯦ꯫ ꯑꯦ, ꯑꯗꯨꯗꯤ ꯀꯩꯗꯧꯅꯤ? ꯃꯣꯏꯁꯦ ꯃꯇꯝ ꯈꯔꯗꯤ ꯑꯩꯈꯣꯏꯒ ꯑꯃꯨꯛꯇꯪ ꯊꯥꯞꯇꯣꯛꯅꯔꯒꯅꯦ, ꯃꯣꯏ ꯑꯃꯨꯛꯇꯪ ꯒ꯭ꯌꯥꯟ ꯇꯥꯕ꯭ꯔꯥ ꯌꯦꯡꯁꯦꯅ ꯇꯧꯗꯅ ꯑꯩꯈꯣꯏꯅ ꯑꯗꯨꯃꯥꯏꯅ ꯇꯧꯅ ꯆꯠꯄ ꯇꯥꯕꯅꯤ꯫ ꯁꯤ ꯅꯨꯃꯤꯠ ꯈꯨꯗꯤꯡꯒꯤ ꯍꯧꯖꯤꯛ ꯍꯧꯖꯤꯛ ꯊꯣꯛꯏꯕ ꯁꯃꯥꯖꯅꯦꯕ꯫ ꯀꯌꯥꯒꯤ ꯃꯇꯤꯛ ꯁꯤꯒꯤ ꯃꯥꯒꯤ ꯏꯔꯤꯕ ꯈꯨꯠꯏꯗꯨ ꯄꯥꯔꯒ ꯅꯨꯡꯁꯤꯕ, ꯅꯣꯛꯅꯤꯡꯕ, ꯑꯗꯒꯤ ꯁꯃꯥꯖ ꯑꯁꯤꯒꯤ ꯑꯗꯨꯒꯨꯝꯕ ꯑꯁꯣꯏꯕ ꯃꯌꯥꯝ ꯑꯃ ꯁꯨꯝ ꯎꯔꯛꯑꯅꯤ꯫ ꯑꯗꯨꯃꯥꯏꯅ ꯇꯧꯅ ꯂꯩꯕꯁꯤꯅ ꯀꯉꯥꯎꯅꯔꯕ ꯊꯃꯣꯏ ꯑꯅꯤꯁꯦ, ꯃꯁꯤꯗꯤ ꯑꯣꯟꯊꯣꯛꯅ ꯐꯖꯈ꯭ꯔꯦ꯫ ꯌꯨꯝ ꯄꯥꯜꯂꯦꯅꯦ꯫ ꯌꯨꯝ ꯄꯥꯜꯂꯀꯥꯟꯗꯗꯤ ꯉꯁꯥꯏꯒꯤ ꯅꯨꯄꯥꯁꯨ ꯅꯨꯄꯤꯁꯨ ꯉꯁꯥꯏꯒꯤ ꯃꯥ ꯃꯌꯨꯝ ꯄꯥꯜꯂꯦꯗꯣ ꯀꯥꯎꯈꯣꯏ꯫ ꯊꯥꯏꯅ ꯌꯨꯝ ꯄꯥꯟꯉꯩꯗ ꯂꯩꯔꯝꯕ ꯂꯩꯁꯥꯕꯤꯒꯤ ꯁꯥꯖꯠꯇꯣ ꯑꯗꯨꯁꯨ ꯑꯗꯨꯝ ꯍꯦꯛ ꯆꯠꯄ꯫ ꯑꯗꯩ ꯃꯌꯨꯝ ꯄꯥꯜꯂꯦꯅꯦ ꯅꯨꯄꯥꯗꯨꯁꯨ, ꯑꯗꯣ ꯃꯌꯨꯝ ꯄꯥꯜꯂꯁꯨ ꯍꯥꯟꯅ ꯄꯥꯈꯪ ꯑꯣꯏꯔꯤꯉꯩꯗ ꯂꯩꯔꯝꯕ ꯁꯥꯖꯠꯇꯣ ꯍꯦꯛ ꯍꯦꯛꯇ ꯆꯠꯄ, ꯅꯨꯄꯤ ꯑꯃ ꯎ ꯌꯥꯗꯦ, ꯑꯗꯩ ꯅꯨꯄꯥ ꯑꯃ ꯈꯨꯗꯣꯡꯆꯥꯕ ꯐꯪꯉꯗꯤ, ꯁꯨꯃꯥꯏꯅ ꯇꯧꯗꯅ ꯉꯁꯥꯏꯒꯤ ꯃꯌꯨꯝ ꯄꯥꯜꯂꯐꯥꯎꯗ ꯑꯗꯨꯃꯥꯏꯅ ꯇꯧꯗꯅ ꯂꯩꯁꯥꯕꯤꯒꯤ ꯁꯥꯖꯠ ꯆꯠꯄ, ꯄꯥꯈꯪꯒꯤ ꯁꯥꯖꯠ ꯆꯠꯄ ꯑꯁꯦ, ꯃꯔꯨꯑꯣꯏꯅ ꯃꯁꯤꯗꯤ ꯑꯩꯈꯣꯏꯅ ꯅꯥꯒꯥꯒꯤ ꯂꯩꯔꯤꯕ ꯌꯨꯝꯕꯥꯟ ꯀꯩꯕꯥꯟꯁꯤꯗ ꯑꯩꯈꯣꯏ ꯌꯦꯡꯕ ꯌꯥꯏ꯫ ꯂꯨꯍꯣꯡꯕꯁꯦ ꯆꯔꯆꯇ, ꯃꯣꯏꯗꯤ ꯈ꯭ꯔꯤꯁꯇꯥꯟꯒꯤ ꯆꯔꯆꯇ ꯂꯨꯍꯣꯡꯕꯅꯤ꯫ ꯂꯨꯍꯣꯡꯕꯁꯤꯗ ꯉꯁꯥꯏꯒꯤ ꯅꯨꯄꯥꯒꯤ ꯀꯥꯡꯕꯨꯁꯨ ꯂꯥꯛꯑꯦ, ꯅꯨꯄꯤꯒꯤ ꯀꯥꯡꯕꯨꯁꯨ ꯂꯥꯛꯑꯦ, ꯑꯗꯩ ꯏꯁꯩ ꯁꯛꯄꯤꯁꯤꯡꯁꯨ ꯂꯥꯛꯀꯅꯦꯕ꯫ ꯅꯨꯄꯥꯒꯤ ꯏꯁꯩ ꯁꯛꯄꯤ ꯀꯥꯡꯕꯨ ꯑꯃ, ꯑꯗꯒꯤ ꯕꯣꯔꯒꯤ, ꯑꯗꯩ ꯅꯨꯄꯤ ꯀꯩꯅꯥꯒꯤ ꯏꯁꯩ ꯁꯛꯄ ꯀꯥꯡꯕꯨ ꯑꯃ, ꯑꯗꯒꯤꯗꯤ ꯃꯦꯔꯤꯇꯦꯜ ꯇꯥꯏꯁꯦ, ꯅꯣꯠꯁꯤ ꯀꯤꯕꯁꯤ ꯂꯣꯏꯔꯀꯥꯟꯗ ꯃꯣꯏꯅ ꯏꯁꯩ ꯁꯛꯂꯛꯀꯅꯦꯕ, ꯐꯪꯅ ꯐꯪꯅꯗꯅ꯫ ꯅꯨꯄꯥꯒꯤ ꯍꯥꯏꯒꯅꯤ, "ꯂꯩꯔꯥꯡ ꯂꯩꯀꯥ ꯀꯦꯜꯂꯤꯗꯣ ꯍꯧꯖꯤꯛꯇꯤ, ꯑꯗꯨꯅ ꯂꯩꯔꯥꯡꯅ ꯂꯩꯀꯥ ꯐꯅ ꯁꯥꯠꯂꯤꯉꯩ ꯈꯣꯏꯃꯨ ꯂꯥꯛꯄ꯭ꯔꯥ ꯌꯦꯡꯕꯒꯤ ꯊꯕꯛꯇꯣ ꯇꯣꯛꯑꯣꯀꯣ" ꯍꯥꯏꯗꯅ꯫ ꯑꯗꯩ ꯅꯨꯄꯤ ꯀꯥꯡꯕꯨꯅ ꯑꯃꯨꯛ ꯁꯛꯂꯛꯀꯅꯦꯕ, "ꯍꯧꯖꯤꯛꯇꯤ ꯈꯣꯏꯃꯨꯁꯨ ꯈꯣꯏꯃꯨꯒꯤ ꯃꯁꯥ ꯇꯦꯛꯑꯦꯗꯣ, ꯈꯣꯏꯃꯨꯒꯤ ꯃꯁꯥ ꯇꯠꯂꯦꯗꯣ, ꯑꯗꯨꯅ ꯈꯣꯏꯃꯨꯅ ꯀꯣꯏꯄꯥꯏ ꯄꯥꯏꯒꯦꯅ ꯈꯟꯕꯗꯣ ꯇꯧꯔꯅꯨ"꯫ ꯁꯤ ꯅꯥꯒꯥꯒꯤ ꯃꯣꯏꯒꯤ ꯔꯤꯆꯨꯋꯦꯜ, ꯃꯦꯔꯤꯇꯦꯜ ꯔꯤꯆꯨꯋꯦꯜꯗ ꯁꯛꯄ ꯏꯁꯩꯅꯦꯕ꯫ ꯑꯗꯨꯃꯥꯏꯅ ꯁꯨꯃꯥꯏꯅ ꯁꯛꯄꯁꯦ ꯉꯁꯤꯗꯤ ꯑꯩꯈꯣꯏꯒꯤ ꯘꯅꯁ꯭ꯌꯥꯝ ꯋꯥꯍꯦꯡꯕꯅ ꯃꯥꯒꯤ ꯋꯥꯔꯤ ꯃꯆꯥꯁꯤꯗ ꯑꯗꯨꯃꯥꯏꯅ ꯇꯧꯗꯅ ꯌꯨꯝ ꯄꯥꯜꯂꯕ ꯃꯇꯨꯡꯗ ꯂꯩꯁꯥꯕꯤꯒꯤ ꯁꯥꯖꯠ ꯆꯠꯂꯨꯕ, ꯑꯗꯒꯤ ꯄꯥꯈꯪꯒꯤ ꯂꯥꯏꯆꯠ ꯆꯠꯂꯨꯕ, ꯃꯗꯒꯤ ꯇꯥꯔꯛꯄ ꯑꯋꯥꯕꯁꯦ ꯀꯌꯥꯒꯤ ꯃꯇꯤꯛ ꯋꯥꯈ꯭ꯔꯒꯦꯕꯕꯨ ꯒ꯭ꯌꯥꯟ ꯇꯥꯔꯛꯑꯦꯕ꯫ ꯒ꯭ꯌꯥꯟ ꯇꯥꯔꯀꯥꯟꯗꯗꯤ ꯉꯁꯥꯏꯒꯤ ꯃꯣꯏꯒꯤ ꯂꯩꯅꯔꯤꯕ ꯅꯨꯄꯥ ꯑꯃꯒ ꯅꯨꯄꯤ ꯑꯃꯒ ꯃꯄꯨꯔꯣꯏꯕꯒ ꯑꯗꯒꯤ ꯅꯨꯄꯤ ꯑꯃꯒ ꯂꯩꯅꯕ ꯃꯔꯤꯗꯣ ꯃꯗꯨ ꯍꯟꯖꯤꯟ ꯌꯥꯕ꯭ꯔꯕ? ꯁꯤꯅꯦꯕ꯫ ꯑꯗꯨꯅ ꯑꯁꯨꯛꯀꯤ ꯃꯇꯤꯛ ꯁꯤꯒꯨꯝꯕꯒꯤ ꯑꯃꯣꯠꯄ, ꯑꯗꯨꯒ ꯁꯝꯅꯕ ꯌꯥꯗꯕ ꯁꯨꯃꯥꯏꯅ ꯍꯦꯟꯖꯤꯟꯈꯤꯕ ꯀꯌꯥ ꯑꯁꯤꯒꯤ ꯆꯩꯅꯥ ꯃꯌꯥꯝꯗꯣ ꯑꯗꯨꯅꯦꯕ ꯉꯁꯥꯏꯒꯤ ꯂꯩꯔꯤꯕ ꯘꯅꯁ꯭ꯌꯥꯝꯅ ꯃꯥꯒꯤ ꯋꯥꯔꯤ ꯃꯆꯥ ꯍꯟꯗꯛꯁꯤꯗ ꯃꯥꯅ ꯏꯔꯛꯏꯕꯁꯦ꯫ ꯑꯗꯨꯅ ꯃꯇꯝꯒꯤ ꯏꯔꯩꯗ ꯍꯥꯏꯁꯤ ꯁꯨꯃꯥꯏ, ꯃꯇꯝ ꯑꯃꯗ ꯏꯀꯨꯕꯣꯛ ꯎꯔꯒ ꯑꯩꯈꯣꯏꯅ ꯀꯣꯛ ꯈꯨꯝꯃꯝꯕ, ꯑꯗꯒꯤ ꯏꯇꯩ ꯎꯔꯒ ꯑꯩꯈꯣꯏꯅ ꯃꯗꯨꯗ ꯏꯇꯩ ꯎꯗꯅꯕ ꯑꯃ ꯇꯧꯗꯅꯕ ꯍꯣꯠꯅꯔꯝꯕ ꯆꯠꯅꯕꯤ ꯀꯌꯥ ꯂꯩꯔꯝꯕ ꯄꯨꯝꯅꯃꯛꯁꯤꯡꯗꯣ ꯉꯁꯤꯗꯤ ꯃꯗꯨꯒꯤ ꯄꯨꯝꯅꯃꯛ ꯄꯨꯡꯃꯥꯡ ꯃꯥꯡꯈ꯭ꯔꯦ꯫ ꯃꯀꯨꯕꯣꯛꯅꯤ ꯍꯥꯏꯕ ꯂꯩꯈꯤꯗ꯭ꯔꯦ, ꯃꯅꯦꯝꯕꯣꯛꯅꯤ ꯍꯥꯏꯕ ꯂꯩꯈꯤꯗ꯭ꯔꯦ, ꯃꯇꯩꯅꯤ ꯍꯥꯏꯕ ꯂꯩꯈꯤꯗ꯭ꯔꯦ, ꯑꯗꯨꯅ ꯉꯁꯥꯏꯒꯤ ꯃꯅꯥꯎ ꯅꯨꯄꯤꯅꯤ ꯍꯥꯏꯕ ꯂꯩꯈꯤꯗ꯭ꯔꯦ꯫ ꯁꯤꯒꯨꯝꯕꯒꯤ ꯕꯦꯕꯥꯔ ꯍꯥꯏꯕ ꯄꯣꯠ ꯑꯃꯈꯛꯁꯦ ꯃꯥꯡꯁꯤꯜꯂꯛꯄ ꯄꯨꯝꯅꯃꯛꯁꯦ ꯌꯦꯡꯉꯨꯔꯒ ꯑꯔꯣꯏꯕꯗꯗꯤ ꯅꯨꯡꯉꯥꯏ ꯌꯥꯏꯐꯕ ꯂꯝꯗꯝ ꯑꯃ꯫ ꯂꯝꯗꯝ ꯑꯃ ꯍꯥꯏꯕꯁꯦ ꯁꯣꯔꯠ ꯁ꯭ꯇꯣꯔꯤꯒꯤꯗꯤ ꯌꯥꯝ ꯂꯨꯔꯤꯕ, ꯁꯃꯥꯖꯗ ꯊꯣꯛꯏꯕ, ꯃꯔꯨꯑꯣꯏꯅ ꯉꯁꯥꯏꯒꯤ ꯔꯥꯖꯅꯤꯇꯤꯒꯤ ꯈꯪꯗꯦ, ꯑꯃꯅꯤ ꯈꯪꯗꯦ, ꯄꯨꯝꯅꯃꯛꯁꯤꯡꯁꯦ ꯅꯩꯅꯔꯨꯔꯒ ꯁꯃꯥꯖ ꯑꯁꯤꯗ ꯑꯐꯕ ꯇꯧꯔꯛꯄꯁꯦ ꯀꯅꯥꯅꯗꯤ ꯃꯗꯨ ꯄꯨꯔꯛꯀꯅꯤ ꯍꯥꯏꯕ ꯇꯥꯔꯒꯗꯤ, ꯔꯥꯖꯅꯤꯇꯤꯒꯤ ꯂꯨꯆꯤꯡꯕ ꯑꯣꯏꯕꯤꯔꯤꯕ, ꯔꯥꯖꯅꯤꯇꯤꯒꯤ ꯇꯧꯕꯤꯔꯤꯕ ꯀꯥꯡꯕꯨꯁꯤꯡ ꯑꯁꯤꯅ ꯑꯗꯨꯛꯀꯤ ꯃꯇꯤꯛ ꯑꯐꯕ ꯅꯤꯌꯣꯝ ꯆꯥꯅ ꯆꯥꯅ ꯆꯠꯂꯤꯕ ꯃꯈꯩꯗꯤ ꯁꯃꯥꯖ ꯑꯁꯦ ꯑꯐꯕ ꯑꯣꯏꯒꯅꯦꯕ꯫ ꯑꯗꯨꯅ ꯃꯥꯅ, ꯘꯅꯁ꯭ꯌꯥꯝꯅ ꯃꯟꯇ꯭ꯔꯤ ꯑꯃꯒꯤ ꯀꯦꯔꯦꯛꯇꯔ ꯑꯃ ꯃꯥꯅ ꯁꯦꯝꯒꯠꯂꯛꯑꯦꯕ꯫ ꯑꯩꯈꯣꯏꯅꯗꯤ ꯍꯧꯖꯤꯛꯁꯤ ꯃꯟꯇ꯭ꯔꯤ ꯍꯥꯏꯔꯒꯗꯤ ꯑꯩꯈꯣꯏ ꯌꯥꯝ ꯑꯣꯟꯅ ꯇꯩꯅꯔꯦꯀꯣ꯫ ꯑꯣꯟꯊꯣꯛꯅ ꯅꯨꯡꯉꯥꯏꯇꯕ, ꯌꯥꯝꯅ ꯑꯣꯟꯅ ꯇꯩꯅꯕ ꯑꯃꯗ ꯄꯨꯔꯒ ꯆꯠꯄ ꯃꯟꯇ꯭ꯔꯤ ꯍꯥꯏꯕꯁꯤ ꯀꯔꯤꯒ ꯃꯥꯟꯅꯩ ꯍꯥꯏꯕ ꯄꯣꯠ ꯑꯃ ꯂꯥꯛꯑꯕꯅꯦꯕ꯫ ꯑꯗꯨꯕꯨ ꯑꯏꯕꯁꯤꯅꯗꯤ ꯃꯟꯇ꯭ꯔꯤꯁꯦ ꯌꯥꯝ ꯐꯖꯕ ꯃꯈꯜꯒꯤ ꯃꯥꯒꯤ ꯀꯦꯔꯦꯛꯇꯔ ꯑꯃ ꯌꯥꯠꯂꯦ꯫ ꯃꯥꯒꯤ ꯁꯔꯀꯥꯔꯗ, ꯑꯣꯐꯤꯁꯇ, ꯀꯔꯤꯗ, ꯑꯗꯩ ꯁ꯭ꯀꯨꯜꯗ ꯈꯪꯗꯦ, ꯑꯃꯅꯤ ꯈꯪꯗꯦ, ꯃꯇꯝ ꯆꯥꯅ ꯆꯥꯅ ꯑꯣꯐꯤꯁ ꯀꯥꯗꯕ, ꯃꯇꯝ ꯆꯥꯅ ꯆꯥꯅ ꯊꯕꯛ ꯇꯧꯗꯕ, ꯑꯁꯤ ꯄꯨꯝꯅꯃꯛꯁꯤꯡꯁꯤ ꯌꯦꯡꯉꯦ ꯍꯥꯏꯔꯒ ꯃꯟꯇ꯭ꯔꯤꯁꯤꯅ ꯅꯣꯡꯃ ꯏꯟꯁꯄꯦꯛꯁꯟ ꯂꯥꯛꯑꯒ ꯀꯔꯤꯒꯤꯗꯃꯛꯇ ꯊꯕꯛꯁꯤ ꯀꯥꯗ꯭ꯔꯤꯅꯣ, ꯀꯩꯗꯧꯔꯤꯅꯣ ꯍꯥꯏꯕꯅꯆꯤꯡꯕꯒꯤ ꯃꯗꯨꯗ ꯅꯤꯌꯣꯝ ꯆꯥꯅ ꯇꯝꯕ ꯃꯇꯝꯗꯨꯗ ꯑꯣꯐꯤꯁ ꯑꯗꯨꯒꯤ ꯐꯖꯕ ꯑꯗꯨꯒꯨꯝꯕ ꯀꯦꯔꯦꯛꯇꯔ ꯑꯃꯈꯛ ꯂꯩꯔꯛꯄꯗꯣ꯫ ꯑꯗꯨꯃꯥꯏꯅ ꯇꯧꯗꯅ ꯁꯃꯥꯖ ꯑꯁꯤꯁꯨ ꯑꯗꯨꯒꯨꯝꯕ ꯁꯃꯥꯖ ꯑꯁꯤꯕꯨ ꯐꯖꯅ ꯁꯦꯝꯒꯠꯀꯗꯕ, ꯒꯥꯏꯗ ꯇꯧꯕꯤꯒꯗꯕ ꯃꯤꯁꯤꯡ ꯑꯗꯨꯅ ꯑꯐꯕ ꯁꯥꯖꯠ ꯆꯠꯅꯕ ꯑꯗꯨꯒꯨꯝꯕ ꯃꯇꯝ ꯑꯗꯨꯗ ꯁꯃꯥꯖ ꯑꯁꯤ ꯑꯐꯕ ꯑꯣꯏꯔꯛꯀꯅꯤ ꯍꯥꯏꯕꯅꯦꯕ꯫ ꯁꯤꯅꯤ ꯉꯁꯥꯏꯒꯤ ꯂꯩꯔꯤꯕ ꯋꯥꯔꯤ ꯃꯆꯥ 14ꯁꯤꯅ ꯁꯥꯒꯠꯂꯤꯕ ꯀꯦꯔꯦꯛꯇꯔ ꯑꯁꯤꯅ ꯁꯥꯒꯠꯂꯤꯁꯦ ꯑꯇꯩ ꯀꯔꯤꯁꯨ ꯅꯠꯇꯦ, ꯄꯨꯝꯅꯃꯛ ꯌꯦꯡꯉꯦ ꯍꯥꯏꯔꯒ ꯁꯃꯥꯖ ꯑꯁꯤꯒꯤ ꯀꯦꯔꯦꯛꯇꯔꯅꯦꯕ ꯃꯥꯅ ꯁꯥꯒꯠꯂꯛꯏꯁꯦ꯫ ꯑꯗꯨꯅ ꯁꯃꯥꯖ ꯑꯁꯤꯒꯤ ꯀꯦꯔꯦꯛꯇꯔꯁꯤꯗꯤ ꯁꯃꯥꯖ ꯑꯁꯤ ꯑꯁꯨꯛꯀꯤ ꯃꯇꯤꯛ ꯑꯐꯕ ꯑꯣꯏꯔꯛꯇ꯭ꯔꯦ꯫ ꯑꯗꯒꯤ ꯍꯦꯛꯇ ꯃꯤꯁꯤꯅ ꯆꯠꯅꯔꯤꯕꯁꯦ ꯃꯇꯤꯛ ꯃꯄꯥ ꯆꯥꯏ ꯈꯪꯗꯦ, ꯆꯥꯗꯦ ꯈꯪꯗꯦ, ꯃꯤꯅ ꯀꯔꯤ ꯍꯥꯏꯅꯅꯤ ꯈꯪꯗꯦ, ꯑꯗꯨꯃꯥꯏꯅ ꯆꯤꯡꯕ ꯀꯔꯤꯝ ꯇꯧꯗꯕꯤ ꯅꯥꯄꯟ ꯍꯦꯛꯇ ꯃꯇꯧꯕ, ꯑꯗꯒꯤ ꯃꯆꯥ ꯉꯁꯥꯏ ꯍꯦꯛꯇ ꯑꯄꯣꯡꯕ ꯍꯦꯛꯇ ꯄꯣꯡꯉꯛꯄ, ꯑꯗꯒꯤ ꯍꯥꯏꯅꯤ ꯍꯥꯏꯔꯣꯏ ꯈꯪꯗꯕ, ꯁꯤꯒꯨꯝꯕꯒꯤ ꯅꯤꯌꯣꯝ ꯅꯥꯏꯔꯛꯇꯕ, ꯋꯥꯔꯣꯛ ꯊꯧꯅꯥꯎꯗꯕꯒꯤ ꯁꯥꯖꯠ ꯃꯌꯥꯝꯁꯤꯅ ꯁꯃꯥꯖ ꯑꯁꯦ ꯍꯧꯖꯤꯛꯇꯤ ꯄꯤꯛ ꯊꯟꯈ꯭ꯔꯦꯕ꯫ ꯑꯗꯨꯅ ꯁꯤ ꯄꯨꯝꯅꯃꯛꯁꯤꯡ ꯑꯁꯦ ꯃꯁꯤ ꯀꯔꯝꯍꯥꯏꯅ ꯇꯧꯔꯒ ꯁꯃꯥꯖ ꯑꯁꯤꯒꯤ ꯁꯛꯇꯝꯁꯤ ꯌꯦꯛꯅꯕ ꯍꯣꯠꯅꯕ ꯃꯇꯝꯗ ꯀꯦꯔꯦꯛꯇꯔ 14ꯁꯤ ꯈꯛꯇ ꯅꯠꯇꯅ ꯁꯃꯥꯖ ꯑꯁꯤꯒꯤ ꯀꯦꯔꯦꯛꯇꯔꯁꯦ ꯃꯁꯤ ꯌꯦꯛꯅꯕ ꯍꯣꯠꯅꯔꯛꯄ ꯃꯇꯝꯗ ꯃꯥꯅ ꯋꯥꯔꯤ ꯃꯆꯥꯁꯦ, ꯋꯥꯔꯤ ꯃꯆꯥꯁꯤꯒꯤ ꯃꯥꯒꯤ ꯂꯩꯔꯤꯕ ꯃꯥꯒꯤ ꯀꯦꯄꯦꯕꯤꯂꯤꯇꯤꯁꯦ, ꯑꯗꯨꯅ ꯑꯩꯈꯣꯏꯅ ꯃꯁꯤ ꯎꯔꯦ꯫ ꯃꯅꯤꯄꯨꯔꯤ ꯁꯥꯍꯤꯇ꯭ꯌꯗ ꯁꯤ ꯋꯥꯔꯤ ꯃꯆꯥꯒꯤ ꯏꯍꯧꯁꯤ ꯂꯥꯛꯈ꯭ꯔꯦ꯫ ꯈꯨꯗꯝ ꯑꯣꯏꯅ ꯉꯁꯥꯏ ꯐꯤꯗꯝ ꯅꯐꯝ ꯑꯣꯏꯕ ꯌꯥꯝꯅ ꯄ꯭ꯔꯤꯊꯤꯕꯤꯒꯤ ꯑꯅꯤꯁꯨꯕ ꯂꯥꯟꯖꯥꯎ ꯃꯇꯨꯡꯗꯗꯤ ꯌꯥꯝꯅ ꯑꯥꯏꯗꯤꯌꯦꯂꯤꯁꯇꯤꯛ ꯑꯣꯏꯕ ꯑꯗꯨꯒꯨꯝꯕꯒꯤ ꯋꯥꯔꯤ ꯈꯨꯂꯤ ꯑꯃ ꯂꯥꯛꯏ꯫ ꯑꯗꯨ ꯃꯇꯨꯡꯗꯒꯤꯗꯤ ꯑꯃꯨꯛ ꯑꯅꯧꯕ ꯌꯥꯑꯣꯟꯗ ꯁꯃꯥꯖ ꯑꯁꯤ ꯁꯦꯡꯗꯣꯛꯅꯕ ꯍꯣꯠꯅꯕ ꯃꯇꯝꯗ ꯋꯥꯔꯤ ꯃꯆꯥꯁꯤꯒꯤ ꯃꯥꯒꯤ ꯑꯜꯇꯤꯃꯦꯠ ꯐ꯭ꯔꯤꯗꯝꯁꯦ ꯄꯟꯊꯨꯡ ꯌꯧꯅꯤꯗ ꯌꯧꯔꯣꯏ ꯍꯥꯏꯕꯒꯤ ꯑꯋꯥꯕ ꯅꯠꯇꯕ, ꯁꯃꯥꯖ ꯑꯁꯤꯕꯨ ꯇꯥꯛꯏꯕ, ꯁꯃꯥꯖ ꯑꯁꯦꯡꯕꯁꯤꯕꯨ ꯎꯠꯅꯅꯕ ꯈꯨꯠꯂꯥꯏ ꯑꯃ ꯑꯣꯏꯔꯤꯕ ꯑꯁꯤꯒꯤ ꯋꯥꯔꯤ ꯃꯆꯥꯁꯤꯒꯤ ꯑꯜꯇꯤꯃꯦꯠ ꯐ꯭ꯔꯤꯗꯝ ꯑꯁꯦ ꯃꯁꯤ ꯂꯩꯒꯗꯕꯅꯤ ꯍꯥꯏꯕꯒꯤ ꯃꯨꯞꯃꯦꯟ ꯑꯃ ꯂꯥꯛꯄꯁꯦ, ꯃꯗꯨꯒꯤ ꯃꯨꯞꯃꯦꯟ ꯑꯗꯨꯗ, ꯃꯗꯨꯒꯤ ꯂꯩꯔꯤꯕ ꯁ꯭ꯇꯦꯞꯄꯤꯡ ꯑꯗꯨꯗ, ꯃꯗꯨꯒꯤ ꯁ꯭ꯇꯦꯞꯇꯣ ꯑꯗꯨꯗ ꯘꯅꯁ꯭ꯌꯥꯝ ꯋꯥꯍꯦꯡꯕꯁꯨ ꯃꯥꯁꯨ ꯑꯗꯨꯝ ꯈꯔ ꯍꯦꯟꯅꯕꯨ ꯌꯥꯡꯁꯤꯟꯅ ꯃꯥ ꯃꯇꯨꯡ ꯏꯜꯂꯛꯄ꯭ꯔꯥ ꯍꯥꯏꯅ ꯑꯩ ꯂꯧꯏ꯫ ꯑꯗꯨꯅ ultimate freedom of the short story ꯑꯁꯤ ꯐꯪꯅꯅꯕ ꯃꯥꯁꯨ ꯃꯗꯨꯒꯤ ꯈꯣꯡꯖꯦꯜꯗꯨꯗ ꯃꯥꯁꯨ ꯆꯪꯁꯤꯜꯂꯛꯑꯦ꯫ ꯑꯗꯨꯒ ꯑꯔꯣꯏꯕꯗꯗꯤ ꯃꯥꯅ ꯄꯥꯝꯃꯛꯏꯁꯤ ꯀꯩꯅꯣꯕꯨ, ꯅꯨꯡꯉꯥꯏ ꯌꯥꯏꯐꯕ ꯂꯝꯗꯝ ꯑꯃ ꯍꯥꯏꯁꯤ ꯀꯩꯅꯣ? ꯅꯨꯡꯉꯥꯏ ꯌꯥꯏꯐꯕ ꯂꯝꯗꯝ ꯑꯃ ꯍꯥꯏꯕꯁꯤ ꯀꯩꯁꯨ ꯅꯠꯇꯦ, ꯑꯦꯕꯁꯣꯂꯨꯠꯅꯦꯕ꯫ ꯑꯦꯕꯁꯣꯂꯨꯠ ꯇꯥꯏꯕꯪꯄꯥꯟ ꯑꯁꯦ, ꯃꯤꯑꯣꯏꯕ ꯍꯥꯏꯕꯁꯦ, ꯖꯒꯠꯁꯦ, ꯃꯁꯤ ꯁꯤꯒꯤ ꯑꯐꯕ ꯖꯒꯠ ꯑꯁꯤꯒꯤ, ꯁꯪꯁꯥꯔ ꯑꯁꯤꯒꯤ ꯃꯌꯦꯛ ꯁꯦꯡꯅ ꯎꯠꯄ ꯉꯝꯕꯗꯨ, ꯑꯗꯨ ꯃꯌꯦꯛ ꯁꯦꯡꯅ ꯎꯠꯄ ꯉꯝꯕꯁꯤꯗꯗꯤ ꯑꯦꯕꯁꯣꯂꯨꯠꯁꯦ ꯃꯅꯤꯄꯨꯔꯤ ꯁꯥꯍꯤꯇ꯭ꯌꯗ ꯑꯅꯧꯕ ꯃꯤꯠꯌꯦꯡ ꯑꯃꯗ ꯑꯦꯕꯁꯣꯂꯨꯠ ꯍꯥꯏꯕ ꯄꯣꯠꯁꯤ ꯄꯨꯊꯣꯛꯅꯕ ꯍꯣꯠꯅꯔꯤꯁꯦ꯫ ꯑꯩꯅ ꯃꯌꯥꯝ ꯁꯚꯥꯒꯤ ꯃꯥꯡꯗ ꯑꯩꯅ ꯍꯦꯟꯖꯤꯟꯕꯅꯤꯅꯁꯨ ꯃꯗꯨ ꯈꯟꯕꯤꯗꯅꯕ ꯑꯩꯅ ꯅꯣꯂꯨꯛꯅ ꯍꯥꯏꯖꯒꯦ꯫ ꯂꯥꯛꯏꯕ ꯋꯥꯔꯤ ꯃꯆꯥꯒꯤ ꯈꯣꯡꯆꯠꯁꯦ ꯑꯥꯏꯗꯤꯌꯦꯂꯤꯁꯇꯤꯛ ꯑꯣꯏꯔꯝꯕ, ꯑꯗꯨꯗꯒꯤꯗꯤ ꯑꯃꯨꯛ ꯃꯥꯅ ꯑꯜꯇꯤꯃꯦꯠ ꯐ꯭ꯔꯤꯗꯝ ꯑꯃ ꯈꯪꯕ ꯑꯃ ꯐꯪꯅꯕ ꯍꯣꯠꯅꯔꯛꯄ, ꯑꯗꯨꯗꯒꯤꯗꯤ ꯍꯧꯖꯤꯛꯅ ꯑꯃꯨꯛ ꯀꯔꯝꯍꯥꯏꯅ ꯇꯧꯒꯦ, ꯑꯦꯕꯁꯣꯂꯨꯠꯁꯦ, ꯇꯥꯏꯕꯪꯄꯥꯟ ꯖꯒꯠꯁꯦ, ꯃꯤꯑꯣꯏꯕ ꯍꯥꯏꯕꯁꯦ ꯀꯔꯝꯕ ꯇꯥꯡꯀꯛ ꯑꯃꯗ, ꯀꯔꯝꯕ ꯐꯤꯕꯝ ꯑꯃꯗ ꯃꯤꯑꯣꯏꯕꯅ ꯍꯤꯡꯉꯤꯕꯒꯦ ꯍꯥꯏꯕꯁꯦ, ꯃꯁꯤ ꯇꯥꯛꯄꯁꯦ ꯑꯩꯅ ꯍꯧꯖꯤꯛ ꯐꯥꯎꯕꯁꯤꯗ ꯁꯥꯍꯤꯇ꯭ꯌꯒꯤ ꯑꯩꯅ ꯅꯩꯅꯖꯔꯛꯄꯗꯗꯤ, ꯑꯩꯅ ꯄꯥꯖꯔꯛꯄꯗꯗꯤ, ꯃꯥꯡꯗꯁꯨ ꯂꯦꯡꯁꯤꯟꯕꯤꯔꯤ ꯑꯩꯈꯣꯏ ꯄꯨꯝꯅꯃꯛꯅ ꯏꯀꯥꯏ ꯈꯨꯝꯅꯖꯔꯤꯕ ꯔꯤꯇꯥꯌꯔ IAS Kangjam ꯔꯥꯙꯥꯀꯨꯃꯥꯔ, ꯑꯏꯕꯒꯤ ꯁꯣꯔꯠ ꯁ꯭ꯇꯣꯔꯤ ꯂꯥꯏꯔꯤꯛ ꯑꯍꯨꯝ ꯃꯔꯤꯒꯤ ꯃꯌꯥꯗ ꯂꯥꯏꯔꯤꯛꯁꯤ ꯁꯣꯔꯠ ꯁ꯭ꯇꯣꯔꯤꯗ ꯂꯩꯈ꯭ꯔꯦ꯫ ꯑꯗꯩ ꯁꯩꯔꯦꯡ ꯂꯥꯏꯔꯤꯛꯇ ꯀꯌꯥ ꯃꯔꯨꯝ ꯂꯩꯈ꯭ꯔꯦ꯫ ꯑꯗꯨꯅ ꯁꯣꯔꯠ ꯁ꯭ꯇꯣꯔꯤ ꯑꯃꯁꯨꯡ ꯁꯩꯔꯦꯡ, ꯑꯗꯨꯒ ꯑꯇꯩ ꯅꯩꯅꯕ ꯃꯌꯥꯝꯁꯤ ꯌꯦꯡꯉꯛꯄ ꯃꯇꯝꯗ, ꯃꯅꯤꯄꯨꯔꯤ ꯁꯥꯍꯤꯇ꯭ꯌꯗ ꯑꯦꯕꯁꯣꯂꯨꯠꯀꯤ ꯃꯥꯒꯤ ꯊꯤꯑꯣꯔꯤ ꯑꯃꯈꯛꯁꯤ ꯄꯨꯊꯣꯔꯛꯏꯁꯦ, ꯃꯁꯤꯅꯤ ꯌꯥꯝ ꯐꯖꯔꯤꯁꯦ꯫ ꯃꯔꯝꯗꯤ ꯙꯔꯃꯗ, ꯑꯗꯒꯤ ꯂꯩꯔꯤꯕ ꯑꯇꯩ ꯀꯣꯁꯃꯣꯂꯣꯖꯤꯗ ꯇꯥꯏꯕꯪꯄꯥꯟ ꯑꯁꯤ ꯃꯥꯌꯥꯅꯤ ꯍꯥꯏ꯫ ꯑꯗꯨꯅ ꯃꯥꯌꯥꯒꯤ ꯇꯥꯏꯕꯪ ꯏꯄꯥꯛꯁꯤꯗ ꯍꯥꯏꯅ ꯍꯥꯏꯔꯒ ꯏꯁꯩ ꯀꯌꯥ ꯃꯔꯨꯝ ꯑꯃ ꯁꯛꯂꯒ ꯁꯣꯜꯂꯒ ꯂꯩꯔꯝꯃꯦꯕ꯫ ꯑꯗꯨꯕꯨ ꯏꯀꯥꯏ ꯈꯨꯝꯅꯖꯔꯕ ꯑꯏꯕ, ꯃꯥꯡꯗ ꯂꯦꯡꯁꯤꯟꯕꯤꯔꯤꯕ ꯀꯥꯡꯖꯝ ꯔꯥꯙꯥꯀꯨꯃꯥꯔꯒꯤ ꯃꯐꯝꯗꯗꯤ ꯇꯥꯏꯕꯪꯄꯥꯟ ꯑꯁꯦ, ꯇꯥꯏꯕꯪ ꯖꯒꯠ ꯑꯁꯦ, ꯃꯁꯦ ꯃꯥꯌꯥ ꯅꯠꯇꯦ, ꯃꯁꯤ ꯑꯁꯦꯡꯕꯅꯦ꯫ ꯃꯤꯑꯣꯏꯕ ꯍꯥꯏꯕꯁꯦ ꯄꯣꯛꯄ ꯑꯃꯁꯨꯡ ꯁꯤꯕ ꯑꯅꯤꯒꯤ ꯆꯀ꯭ꯔꯁꯤꯗ ꯂꯩꯕ ꯉꯥꯛꯇꯅꯦꯕ꯫ ꯃꯤꯑꯣꯏꯕꯗꯤ ꯄꯣꯛꯀꯗꯕꯅꯤ, ꯑꯗꯨꯒ ꯁꯤꯕꯁꯨ ꯅꯥꯏꯒꯗꯕꯅꯤ꯫ ꯁꯤꯔꯗꯤ ꯃꯤꯑꯣꯏꯕꯁꯨ ꯄꯣꯛꯀꯗꯕꯅꯤ, ꯑꯃꯨꯛꯁꯨ ꯁꯤꯒꯗꯕꯅꯤ꯫ ꯄꯣꯛꯄ ꯁꯤꯕꯒꯤ ꯆꯀ꯭ꯔꯁꯦ, ꯃꯁꯤꯒꯤ ꯆꯀ꯭ꯔꯁꯤꯒꯤ, ꯃꯁꯤ ꯅꯤꯌꯣꯝꯅꯦ꯫ ꯃꯁꯤꯒꯤ ꯅꯤꯌꯣꯝꯁꯤ ꯋꯥꯡꯃꯗ ꯀꯅꯥꯁꯨ ꯆꯠꯄ ꯌꯥꯔꯣꯏꯕ꯫ ꯑꯗꯨꯅ ꯃꯁꯤ ꯑꯁꯦꯡꯕ ꯃꯁꯛꯅꯤ꯫ ꯑꯗꯨꯅ ꯑꯍꯤꯡꯕꯒ ꯑꯁꯤꯕꯒ ꯑꯅꯤꯒꯤ ꯂꯩꯅꯔꯤꯕ ꯃꯔꯤꯁꯦ ꯀꯔꯤꯒꯨꯝꯕ ꯃꯇꯝꯗ ꯑꯩꯈꯣꯏ ꯀꯃꯟ ꯃꯦꯟꯅꯗꯤ ꯉꯁꯥꯏ ꯑꯁꯤꯕꯒ ꯋꯥꯔꯤ ꯁꯥꯟꯅꯕ ꯉꯝꯗꯕꯗꯤ ꯌꯥꯏ꯫ ꯑꯗꯨꯕꯨ ꯑꯁꯦꯡꯕ, ꯑꯗꯨꯒ ꯃꯥꯒꯤ ꯃꯦꯇꯥꯐꯤꯖꯤꯀꯦꯜ ꯑꯣꯏꯕ ꯑꯥꯠꯃꯥꯒꯤ ꯒ꯭ꯌꯥꯟꯁꯤꯗ ꯐꯖꯅ ꯂꯩꯔꯕ ꯑꯗꯨꯒꯨꯝꯕ ꯑꯏꯕꯁꯤꯡꯗꯗꯤ ꯑꯁꯤꯕꯒ ꯑꯍꯤꯡꯕꯒ ꯋꯥꯔꯤ ꯁꯥꯟꯅꯩ꯫ ꯑꯗꯨꯗ ꯄꯨꯔꯛꯀꯗꯧꯔꯤꯕꯅꯤ ꯉꯁꯥꯏꯒꯤ ꯂꯩꯔꯤꯕ ꯑꯦꯕꯁꯣꯂꯨꯠꯁꯦ, ꯅꯨꯡꯉꯥꯏ ꯌꯥꯏꯐꯕ ꯍꯥꯏꯁꯦ꯫ ꯃꯔꯝꯗꯤ ꯀꯩꯅꯣꯕꯨꯗꯤ ꯑꯩꯅ ꯍꯤꯡꯕ ꯍꯥꯏꯕꯁꯦ ꯑꯔꯥꯟꯕ ꯑꯝꯇ ꯇꯧꯕ ꯌꯥꯗꯦꯕ꯫ ꯍꯤꯡꯕ ꯍꯥꯏꯕꯁꯦ ꯃꯤꯒꯤ ꯑꯁꯣꯟꯕꯗ ꯈꯨꯗꯣꯡꯆꯥꯕ ꯂꯧꯕ ꯌꯥꯗꯦꯕ꯫ ꯑꯗꯨꯅ ꯅꯤꯌꯣꯝ ꯑꯃꯒꯤ ꯃꯈꯥꯗ ꯍꯤꯡꯕ ꯍꯥꯏꯕꯁꯦ ꯃꯤꯑꯣꯏꯕꯒꯤ ꯑꯗꯨꯒꯨꯝꯕ ꯆꯠꯅ ꯂꯣꯟꯆꯠꯅꯤ꯫ ꯑꯗꯨꯒꯨꯝꯕ ꯂꯩꯔꯕ ꯃꯇꯝ ꯑꯗꯨꯗꯅꯦꯕ ꯉꯁꯥꯏꯒꯤ ꯅꯨꯡꯉꯥꯏ ꯌꯥꯏꯐꯕ ꯂꯝꯗꯝ ꯑꯃ ꯂꯩꯒꯗꯧꯔꯤꯁꯦ꯫ ꯑꯗꯨꯅ ꯉꯁꯥꯏꯒꯤ ꯂꯩꯔꯤꯕ ꯀꯦꯔꯦꯛꯇꯔꯁꯤꯡꯁꯦ ꯆꯃꯣꯠꯅꯕ, ꯃꯤꯅ ꯌꯥꯝꯅ ꯇꯨꯀꯠꯆꯅꯤꯡꯉꯥꯏ ꯑꯣꯏꯕ, ꯃꯤꯅ ꯀꯔꯦꯝꯅꯤꯡꯉꯥꯏ ꯑꯣꯏꯕ, ꯑꯗꯨꯒ ꯅꯣꯛꯅꯤꯡꯉꯥꯏ ꯑꯣꯏꯕ ꯄꯨꯟꯁꯤ ꯑꯃ ꯁꯨꯝ ꯂꯦꯜꯂꯒꯗꯤ ꯀꯗꯥꯏꯗꯅꯣ ꯑꯩꯈꯣꯏꯒꯤ ꯐꯖꯕꯁꯤꯕꯨ? ꯑꯗꯨꯅ ꯑꯐꯕ, ꯐꯖꯕ ꯄꯨꯟꯁꯤ ꯑꯃ ꯀꯃꯥꯏꯅ ꯇꯧꯗꯅ ꯃꯗꯨ ꯇꯥꯛꯀꯗꯒꯦ, ꯂꯦꯟꯒꯗꯒꯦ, ꯅꯨꯡꯉꯥꯏꯕ ꯄꯨꯟꯁꯤ ꯑꯃ ꯂꯦꯟꯒꯗꯒꯦ ꯍꯥꯏꯕ ꯇꯥꯔꯒꯗꯤ, ꯘꯅꯁ꯭ꯌꯥꯝ ꯋꯥꯍꯦꯡꯕꯒꯤ ꯍꯟꯗꯛꯀꯤ ꯅꯨꯡꯉꯥꯏ ꯌꯥꯏꯐꯕ ꯂꯝꯗꯝ ꯑꯃ, ꯁꯤꯗ ꯌꯥꯎꯔꯤꯕ ꯋꯥꯔꯤ ꯃꯆꯥ 14ꯁꯦ, ꯃꯁꯤ ꯏꯁꯥ ꯏꯁꯥꯅ ꯄꯥꯕꯤꯔꯒꯅꯦ, ꯀꯌꯥꯝ ꯅꯨꯡꯉꯥꯏꯅꯤ ꯍꯥꯏꯁꯦ ꯑꯝꯇ ꯌꯦꯡꯕꯤꯌꯣ꯫ ꯑꯗꯨꯅ ꯁꯤꯗ ꯄꯨꯊꯣꯛꯑꯒ ꯅꯩꯅꯕꯗ, ꯍꯣꯏ, ꯅꯩꯕꯨꯗꯤ ꯅꯩꯅꯔꯤ ꯍꯥꯏꯔꯒꯁꯨ, ꯑꯗꯨꯕꯨ ꯏꯁꯥꯅ ꯄꯥꯔꯒ ꯃꯗ ꯐꯪꯖꯔꯛꯄ ꯅꯨꯡꯉꯥꯏꯕꯗꯣ, ꯃꯗꯨꯅ ꯍꯦꯟꯅ ꯅꯨꯡꯉꯥꯏꯒꯅꯤ꯫ ꯑꯗꯨꯅ ꯀꯌꯥꯝ ꯀꯥꯟꯅꯕ ꯑꯅꯧꯕ ꯋꯥꯔꯤ ꯃꯆꯥꯒꯤ ꯏꯅꯣꯠ ꯑꯃ ꯍꯟꯗꯛꯀꯤ ꯅꯨꯡꯉꯥꯏ ꯌꯥꯏꯐꯕ ꯂꯝꯗꯝ ꯑꯃ ꯍꯥꯏꯕ ꯘꯅꯁ꯭ꯌꯥꯝ ꯋꯥꯍꯦꯡꯕꯒꯤ ꯃꯥꯒꯤ ꯍꯟꯗꯛꯀꯤ ꯋꯥꯔꯤ ꯃꯆꯥꯁꯤ ꯂꯥꯏꯔꯤꯛꯁꯤꯗꯗꯤ ꯑꯩꯗꯤ ꯍꯥꯞꯄꯦ꯫ ꯑꯗꯨꯅ ꯌꯥꯝꯅ ꯁꯥꯡꯅ ꯆꯠꯈꯤꯗꯧꯔꯤ꯫ ꯘꯅꯁ꯭ꯌꯥꯝ ꯋꯥꯍꯦꯡꯕꯒꯤ ꯈꯨꯠꯂꯥꯏ ꯃꯆꯤꯟ ꯌꯥꯝꯅ ꯊꯧꯔꯤ꯫ ꯑꯗꯨꯅ ꯁꯃꯥꯖ ꯑꯁꯦ ꯌꯥꯝ ꯀꯨꯞꯅ ꯃꯥ ꯌꯦꯡꯈꯤꯗꯧꯔꯤ꯫ ꯑꯗꯨꯒ ꯁꯤꯒꯤ ꯃꯃꯥꯡꯗ ꯄꯨꯟꯁꯤ ꯑꯃꯒꯤ ꯋꯥꯔꯤꯁꯤ ꯏꯪꯔꯥꯖꯤꯗꯁꯨ ꯑꯅꯨꯕꯥꯗ ꯇꯧꯔ ꯐꯣꯡꯈ꯭ꯔꯦ ꯍꯥꯏꯕ ꯂꯩꯔꯦ꯫ ꯑꯗꯨꯅ ꯁꯤ ꯂꯥꯏꯔꯤꯛꯁꯦ ꯏꯪꯔꯥꯖꯤꯗ ꯀꯅꯥꯒꯨꯝꯕ ꯈꯔꯅ ꯐꯣꯡꯗꯣꯛꯑꯒ ꯊꯝꯕꯗ ꯑꯣꯟꯊꯣꯛꯅ ꯐꯖꯕ ꯋꯥꯔꯤ ꯃꯆꯥ ꯑꯃꯁꯨ ꯑꯣꯏꯒꯅꯦꯕ꯫ ꯑꯗꯨꯅ ꯑꯩꯈꯣꯏꯅ ꯉꯁꯤꯒꯤ ꯈꯨꯗꯣꯡꯆꯥꯕ ꯅꯩꯅꯕ ꯑꯁꯤ ꯑꯩꯁꯤꯅ ꯌꯧꯕ ꯉꯝꯅꯤꯗꯤ ꯊꯥꯖꯗꯦ꯫ ꯂꯥꯏꯔꯤꯛꯀꯤ ꯐꯖꯕꯁꯦ ꯁꯤꯅ ꯍꯦꯟꯕꯅꯤꯅ꯫ ꯑꯗꯨꯅ ꯑꯝꯇ ꯄꯥꯕꯤꯌꯨ꯫ ꯄꯥꯔꯀꯥꯟꯗ ꯂꯥꯏꯔꯤꯛꯀꯤ ꯐꯖꯕꯁꯦ ꯀꯌꯥꯝ ꯐꯖꯒꯦ ꯍꯥꯏꯕꯗꯣ ꯃꯌꯥꯝ ꯎꯕꯤꯒꯅꯤ꯫ ꯑꯩ ꯁꯤ ꯍꯥꯏꯔꯒ ꯂꯣꯏꯁꯤꯟꯖꯔꯒꯦ꯫